ꯍꯥꯏ ꯃꯌꯥꯝ, ꯃꯌꯥꯝ ꯉꯁꯤ ꯑꯅꯧꯕ ꯕ꯭ꯂꯣꯛ ꯑꯃ ꯄꯨꯔꯒ ꯂꯥꯛꯑꯦ꯫ ꯍꯧꯖꯤꯛ ꯐꯥꯎꯒꯤꯗꯤ ꯆꯦꯅꯦꯜꯁꯦ ꯑꯣꯟꯊꯣꯛꯇ꯭ꯔꯤꯕꯀꯣ ꯃꯌꯥꯝ, ꯑꯣꯟꯊꯣꯛꯀꯦꯅ ꯈꯟꯖꯕꯅꯤꯅ ꯑꯣꯟꯊꯣꯛꯇ꯭ꯔꯤꯕꯅꯤꯅ ꯀꯁꯥꯔ ꯀꯄꯜꯅ ꯑꯅꯧꯕ ꯕ꯭ꯂꯣꯛ ꯑꯃ ꯄꯨꯔꯒ ꯂꯥꯛꯑꯦ ꯃꯌꯥꯝꯒꯤ ꯃꯐꯝꯗ꯫ ꯃꯌꯥꯝ, ꯑꯩꯅ ꯉꯁꯤ ꯇꯧꯗꯣꯏꯁꯦꯀꯣ, ꯑꯩ ꯇꯨꯝ ꯍꯧꯒꯠꯂꯛꯏꯅꯦꯕꯀꯣ꯫ ꯍꯧꯒꯠꯄ ꯃꯥꯏꯕꯨꯗꯤ ꯇꯥꯔꯦ, ꯑꯗꯣ ꯐꯦꯁ ꯋꯥꯁꯇ ꯇꯥꯗ꯭ꯔꯤ꯫ ꯉꯔꯥꯡ ꯅꯨꯡꯗꯥꯡꯒꯤꯅꯤ, ꯉꯔꯥꯡꯒꯤꯅꯤ ꯕꯤꯟꯗꯤ ꯁꯤꯟꯗꯨꯔ ꯌꯥꯎꯔꯤꯁꯦ ꯃꯌꯥꯝ, ꯑꯩ ꯂꯨꯖꯗ꯭ꯔꯤꯕꯀꯣ꯫ ꯑꯗꯣ ꯑꯩꯅ ꯉꯁꯤ ꯇꯧꯗꯣꯏꯁꯦ ꯑꯩꯈꯣꯏ ꯅꯨꯄꯥꯗ ꯄ꯭ꯔꯦꯡ ꯇꯧꯒꯦ ꯇꯧꯕꯅꯦꯕꯀꯣ꯫ ꯑꯗꯣ ꯄ꯭ꯔꯦꯡꯁꯦ ꯑꯩ ꯃꯉꯣꯟꯗ ꯉꯝꯃꯤꯈꯩ ꯁꯥꯎꯍꯜꯂꯒꯦ, ꯉꯝꯃꯤꯈꯩ ꯁꯥꯎꯍꯜꯂꯒꯦ꯫ ꯍꯟꯗꯛ ꯑꯩꯅ ꯄ꯭ꯔꯦꯡ ꯇꯧꯕꯗꯁꯨ ꯁꯛꯁꯦꯁ ꯑꯣꯏꯗꯦ, ꯑꯗꯨꯒꯩꯗꯤ ꯃꯥꯅꯁꯨ ꯑꯩꯉꯣꯟꯗ ꯐꯖꯅ ꯃꯅꯥ ꯇꯧꯔ ꯊꯝꯃꯦꯕꯀꯣ, ꯄ꯭ꯔꯦꯡ ꯃꯉꯣꯟꯗ ꯇꯧꯔꯛꯀꯅꯣ, ꯑꯩ ꯇꯜꯂꯤ ꯈꯣꯠꯂꯦ ꯍꯥꯏꯅꯀꯣ꯫ ꯑꯗꯨꯅ ꯑꯩ ꯃꯉꯣꯟꯗ ꯇꯟꯗꯅꯁꯨ ꯇꯧꯗ꯭ꯔꯦ꯫ ꯀꯨꯏꯔꯦ ꯄ꯭ꯔꯦꯡ ꯊꯥꯡꯒꯠꯇꯕ꯫ ꯑꯩ ꯉꯁꯤꯗꯤ ꯆꯥꯟꯁ ꯑꯃ ꯐꯪꯉꯦ ꯃꯌꯥꯝ꯫ ꯉꯔꯥꯡꯁꯦ 26 ꯖꯅꯋꯥꯔꯤꯒꯤ ꯃꯥꯏ ꯁꯨꯇꯤꯅꯦꯕꯀꯣ꯫ ꯑꯗꯣ ꯑꯣꯐꯤꯁ ꯆꯠꯇꯦ, ꯑꯗꯨꯅ ꯏꯆꯥꯅꯨꯄꯤ ꯃꯥꯅ ꯊꯤꯟ ꯆꯠꯂꯦ꯫ ꯑꯗꯩꯗꯤ ꯀꯩꯅꯣ, ꯑꯩ ꯍꯧꯖꯤꯛ ꯃꯥꯏꯕꯨꯗꯤ, ꯀꯩꯅꯣ, ꯕ꯭ꯔꯦꯛꯐꯥꯁꯄꯨꯗꯤ ꯇꯧꯗ꯭ꯔꯤꯕꯀꯣ꯫ ꯌꯦꯔꯨꯝ ꯂꯩꯇꯗꯅ ꯑꯩꯅ ꯌꯦꯔꯨꯝ ꯂꯩꯔꯧ, ꯃꯆꯥ ꯊꯤꯜ ꯂꯣꯏꯔꯒ ꯑꯩꯅ ꯌꯦꯔꯨꯝ ꯂꯩꯔꯛꯀꯅꯦꯕꯀꯣ꯫ ꯑꯗꯣ ꯑꯩ ꯃꯣꯕꯥꯏꯜ ꯀꯦꯃꯦꯔꯥ ꯀꯥꯏ ꯊꯝꯗꯣꯏꯅꯣ ꯌꯦꯡꯍꯜꯂꯛꯀꯦ ꯃꯌꯥꯝ꯫ ꯑꯗꯨꯒꯩꯗꯤ ꯑꯩ ꯐꯤꯁꯤꯡꯁꯦ ꯂꯣꯏ ꯆꯈꯥꯏꯔꯒ ꯁꯤꯗ ꯊꯝꯒꯦꯕꯀꯣ꯫ ꯑꯗꯨꯒ ꯌꯦꯔꯨꯝꯗꯨ ꯑꯃꯨꯛ ꯑꯩꯅ ꯃꯥꯏ ꯃꯔꯥꯏꯕꯛꯇ ꯊꯨꯒꯥꯏꯗꯣꯏ ꯊꯨꯒꯥꯏꯗꯣꯏ ꯇꯧꯒꯦꯕ꯫ ꯑꯗꯨꯒꯩꯗꯤ ꯑꯩ ꯁꯥꯎꯅꯤꯡ ꯃꯥꯜꯂꯦ ꯑꯗꯨꯝ, ꯍꯥꯏꯗꯤ ꯃꯌꯥꯝ ꯍꯥꯏꯕꯨꯗꯤ ꯍꯥꯏꯗꯕ ꯋꯥꯅꯦꯕꯀꯣ꯫ ꯍꯥꯏꯗꯕ ꯋꯥ ꯍꯥꯏꯔꯁꯨ ꯃꯌꯥꯝꯅ ꯉꯥꯛꯄꯤꯅꯦ ꯍꯥꯏꯅ ꯈꯜꯂꯤ꯫ ꯑꯩ ꯃꯉꯣꯟꯗ ꯁꯥꯎꯍꯟꯕꯒꯤꯗꯃꯛꯇ ꯁꯨꯝ ꯍꯥꯏꯒꯦ ꯇꯧꯕꯅꯦꯕꯀꯣ꯫ ꯃꯥꯁꯦ ꯉꯝꯃꯤꯈꯩ ꯁꯥꯎꯍꯜꯂꯒꯦ, ꯃꯥ ꯈꯔꯁꯨ ꯁꯥꯎꯒꯜꯂꯦꯕꯀꯣ꯫ ꯑꯗꯣ ꯃꯉꯣꯟꯗ ꯉꯝꯃꯤꯈꯩ ꯁꯥꯎꯍꯜꯂꯒꯦ꯫ ꯑꯩꯈꯣꯏ ꯏꯃꯥꯟꯅꯕꯤ ꯑꯃꯅ ꯍꯥꯏ, "ꯂꯩꯁꯥꯔꯝꯃꯗꯤ ꯑꯩꯈꯣꯏ ꯏꯅꯥꯎ ꯅꯨꯄꯥ ꯊꯣꯛꯄ ꯑꯃ ꯊꯕꯛ ꯇꯧꯔꯤ ꯈꯣꯠꯂꯤ, ꯅꯪꯒꯤ ꯁꯦꯝ ꯌꯥꯝꯃꯤ ꯈꯣꯠ ꯌꯥꯝꯃꯤꯒ ꯍꯥꯏ ꯈꯣꯠꯂꯤ" ꯀꯥꯏꯅ ꯃꯉꯣꯟꯗ ꯄꯪꯁꯥꯎꯗ ꯁꯥꯎꯍꯜꯂꯒꯦꯕꯀꯣ꯫ ꯃꯌꯥꯝ ꯍꯥꯏꯕꯨꯗꯤ ꯍꯥꯏꯗꯦ, ꯀꯅꯥꯝ ꯏꯃꯥꯟꯅꯕꯤꯅ ꯍꯥꯏꯕ ꯅꯠꯇꯦ꯫ ꯃꯉꯣꯟꯗ ꯁꯨꯝ ꯑꯩ ꯄ꯭ꯔꯦꯡ ꯇꯧꯒꯦ ꯇꯧꯕꯅꯤ, ꯃꯌꯥꯝꯅ ꯂꯥꯟꯅ ꯂꯧꯕꯤꯔꯣꯏꯅ ꯈꯜꯂꯤ꯫ ꯑꯗꯨꯗꯤ ꯃꯌꯥꯝ, ꯑꯩ ꯀꯦꯃꯦꯔꯥ ꯊꯝꯅꯕꯩꯗꯣ ꯌꯦꯡꯍꯟꯖꯔꯛꯀꯦ꯫ ꯑꯜꯃꯥꯔꯤ ꯃꯅꯨꯡꯗ ꯁ꯭ꯇꯦꯟꯗ ꯇꯧꯔꯒ ꯊꯝꯃꯦꯕ꯫ ꯁꯤ ꯑꯜꯃꯥꯔꯤ ꯃꯅꯨꯡꯗ ꯁ꯭ꯇꯦꯟꯗ ꯇꯧꯔꯒ ꯊꯝꯃꯦ ꯃꯌꯥꯝ꯫ ꯑꯜꯃꯥꯔꯤꯁꯦ ꯈꯨꯝꯖꯤꯟꯒꯦ꯫ ꯎꯒꯗ꯭ꯔꯥ ꯈꯪꯗꯦ ꯃꯌꯦꯛ ꯁꯦꯡꯅ꯫ ꯑꯜꯃꯥꯔꯤ ꯃꯅꯨꯡꯁꯤꯗ ꯊꯝꯃꯦ ꯃꯌꯥꯝ꯫ ꯑꯩ ꯁꯛ ꯎꯒꯗ꯭ꯔꯥ ꯈꯪꯗꯦ꯫ ꯍꯥꯟꯅꯒꯤ ꯑꯊꯝꯕꯁꯤꯡꯗꯨꯒ ꯊꯝꯗ꯭ꯔꯤꯅꯦꯕꯀꯣ꯫ ꯑꯜꯃꯥꯔꯤꯁꯦ ꯈꯨꯝꯖꯤꯜꯂꯒ ꯁꯥꯏꯠꯁꯤꯒ ꯊꯝꯃꯦ ꯃꯌꯥꯝ꯫ ꯁꯤꯒ ꯊꯝꯃꯦ꯫ ꯉꯁꯤꯗꯤ ꯑꯩꯅ ꯉꯝꯃꯤꯈꯩ ꯁꯤꯒ ꯈꯨꯝꯖꯤꯜꯂꯒ ꯊꯝꯃꯦ ꯃꯌꯥꯝ꯫ ꯃꯁꯤ ꯈꯤꯇꯪ ꯎꯏ, ꯑꯩ ꯁ꯭ꯋꯥꯏꯁꯤꯒ ꯑꯗꯨꯝ ꯐꯝꯒꯦꯕꯀꯣ꯫ ꯉꯁꯤꯗꯤ ꯑꯩꯅ ꯉꯝꯃꯤꯈꯩ ꯁꯥꯎꯍꯜꯂꯒꯦ ꯃꯌꯥꯝ꯫ ꯃꯥ ꯀꯌꯥꯝ ꯁꯥꯎ ꯈꯔ ꯂꯪꯊꯣꯛꯆꯅꯒꯦ꯫ ꯃꯌꯥꯝ ꯌꯦꯡꯍꯜꯂꯛꯀꯦ꯫ ꯑꯩ ꯐꯤ ꯉꯥꯏꯈꯣ, ꯌꯦꯡꯒꯦ, ꯁꯨꯃꯥꯏꯅ ꯂꯪꯊꯣꯛꯑ ꯑꯗꯨꯝ ꯊꯝꯃꯝꯃꯦꯕꯀꯣ꯫ ꯃꯌꯥꯝ, ꯑꯩꯁꯦ ꯐꯝꯖꯟꯅꯔꯒ ꯂꯩꯒꯦ꯫ ꯃꯥ ꯂꯥꯛꯑꯅꯤ꯫ ꯍꯣꯏ ꯕꯥ꯫ ꯃꯌꯥꯝ ꯂꯥꯛꯑꯦ, ꯑꯩꯈꯣꯏ ꯅꯤꯄꯥ ꯂꯥꯛꯑꯦ꯫ ꯂꯥꯛꯑꯦ꯫ ꯃꯌꯥꯝ ꯂꯥꯛꯑꯦ, ꯎꯒꯗ꯭ꯔꯥ ꯈꯪꯗꯦ ꯃꯌꯥꯝ꯫ ꯂꯩꯔꯕ? ꯀꯩꯀꯩ ꯂꯩꯔꯤꯅꯣ? ꯍꯥ? ꯅꯪ ꯌꯦꯔꯨꯝ ꯕꯟꯗꯜ ꯑꯃ ꯂꯧꯔꯛꯀꯅꯤ, ꯂꯧꯔꯛꯇ꯭ꯔꯤ ꯀꯩꯒꯤꯅꯣ? ꯍꯥ? ꯂꯧꯔꯦ꯫ ꯂꯧꯔꯕꯣ? ꯄꯨꯔꯥ ꯄꯦꯀꯦꯠ ꯑꯃꯗ? ꯇ꯭ꯔꯦ ꯑꯃꯅꯤ꯫ ꯇ꯭ꯔꯦ ꯑꯃ ꯂꯧꯔꯦ꯫ ꯑꯗꯣ ꯅꯪ ꯆꯣꯏꯅ ꯄꯨꯂꯥꯛꯏꯕ ꯀꯩꯅꯣꯗ? ꯑꯗꯨ ꯔꯥꯡꯉ ꯄꯨꯂꯥꯛꯏ꯫ ꯌꯦꯡꯉꯦ, ꯌꯦꯔꯨꯝꯗꯣ ꯀꯌꯥꯅꯣ? 30 ꯅꯠꯇ꯭ꯔꯣ? ꯌꯦꯡꯉꯤꯁꯦ ꯂꯥꯎꯅꯦ꯫ ꯑꯍꯨꯝ ꯂꯧꯔꯦ ꯑꯗꯨꯗꯤ꯫ ꯌꯦꯡꯉꯤꯁꯦ ꯂꯥꯎ꯫ ꯃꯣꯔꯣꯛ ꯑꯁꯨꯕꯁꯨ ꯂꯩꯔꯕ? ꯃꯥ ꯀꯩꯅꯣꯗ ꯍꯥꯞꯆꯤꯜꯂ ꯄꯤꯔꯛꯑꯦ, ꯔꯥꯡꯗ ꯄꯤꯔꯛꯑꯦ꯫ ꯔꯥꯡꯗ ꯍꯥꯞꯆꯤꯜꯂ ꯄꯤꯔꯛꯏꯔ? ꯑꯗꯨꯕꯨꯗꯤ ꯑꯩꯅ ꯍꯥꯞꯆꯤꯜꯂꯤ꯫ ꯐꯣꯡꯗ ꯄꯨꯈꯠꯀꯅꯨꯅꯦ꯫ ꯀꯩ ꯇꯧꯔꯒꯦ? ꯀꯩꯁꯨ ꯇꯧꯔꯣꯏ꯫ ꯏꯍꯦ, ꯑꯗꯨꯕꯨꯗꯤ ꯐꯣꯡꯗ ꯄꯨꯈꯠꯂꯦ ꯍꯥꯏꯕ꯭ꯔꯥꯅꯦ? ꯀꯔꯤꯝ ꯇꯧꯔꯣꯏꯅꯦꯍꯦ꯫ ꯍꯦꯛ ꯂꯥꯛꯄꯗ ꯒꯔꯝ ꯀꯥꯅꯤ ꯃꯥꯒꯤ꯫ ꯁꯤ ꯅꯪ ꯏꯇꯥ ꯇꯥꯂꯦ, ꯂꯣꯏꯁꯤꯟ ꯌꯥꯗ꯭ꯔꯥ ꯀꯩꯅꯣ? ꯅꯪ ꯂꯣꯏꯁꯤꯜꯂꯨꯅ꯫ ꯊꯨꯒꯥꯏꯔꯣ ꯁꯨꯃꯥꯏꯅ꯫ ꯅꯇꯣꯟ ꯊꯩ ꯊꯨꯒꯥꯏ꯫ ꯂꯣꯏꯅꯤ꯫ ꯅꯃꯥꯏꯗ꯫ ꯅꯪꯉꯣꯟꯗ ꯊꯨꯒꯥꯏꯕꯤꯒꯦ꯫ ꯁꯦ ꯐꯝꯃꯔꯣ꯫ ꯊꯝꯈ꯭ꯔꯣ ꯀꯩꯅꯣꯅꯦ, ꯏꯄꯥ꯫ ꯊꯝꯒꯦ, ꯁꯦ ꯐꯝꯃꯔꯣ꯫ ꯐꯤꯔꯣꯟ ꯑꯅꯤ ꯆꯥꯏ ꯆꯥꯏ ꯂꯧꯈꯠ ꯌꯥꯗ꯭ꯔꯦ ꯀꯩꯅꯣꯅꯦ꯫ ꯅꯪ ꯅꯈꯨꯠ ꯄꯥꯟꯗ꯭ꯔꯣ? ꯑꯩ ꯇꯧꯔ ꯈꯨꯠ ꯄꯥꯜꯂꯤꯁꯦ꯫ ꯇꯨꯀꯠꯆꯈ꯭ꯔꯦ ꯂꯥꯛꯑꯝꯅꯦ꯫ ꯅꯪ ꯅꯈꯨꯠ ꯄꯥꯟꯗ꯭ꯔꯣ? ꯂꯨꯄꯥ ꯀꯌꯥꯅꯣ ꯁꯦ ꯌꯦꯔꯨꯝꯁꯦ? ꯂꯨꯄꯥ ꯀꯌꯥꯅꯣ? ꯅꯪꯅ ꯃꯣꯕꯥꯏꯜ ꯌꯦꯡ ꯂꯩꯔꯦ, ꯑꯩꯅ ꯁꯠ ꯁꯠ ꯇꯧꯒꯗ꯭ꯔꯅꯦ? ꯅꯪꯒꯤ ꯚꯤꯗꯤꯑꯣ ꯑꯃ ꯀꯥꯞꯃꯤꯟꯅꯁꯤꯁꯨ ꯌꯥꯗꯦ꯫ ꯇꯟꯕꯅ ꯑꯩ ꯈꯪꯗꯦ, ꯁꯥꯎꯅꯤꯡꯕꯅ ꯂꯣꯏꯔꯦ ꯅꯪꯁꯦ꯫ ꯃꯤ ꯄꯨꯝꯅꯃꯛꯇꯤ ꯃꯇꯩ ꯃꯅꯥꯎ, ꯃꯇꯩ ꯃꯅꯥꯎ ꯀꯥꯞꯄꯤ, ꯅꯪꯗꯤ ꯚꯤꯗꯤꯑꯣ ꯑꯃ ꯇꯧꯃꯤꯟꯅꯁꯤꯁꯨ ꯌꯥꯗꯦ꯫ ꯅꯪ ꯊꯣꯛꯄ ꯑꯃ ꯁꯪꯉꯤꯒ ꯁꯪꯗꯦꯒ, ꯁꯪꯉꯤꯒ ꯁꯪꯗꯦꯒ꯫ ꯍꯩꯅꯦꯕ ꯅꯪ ꯑꯗꯨꯝ ꯇꯧ ꯌꯥꯗ꯭ꯔꯣ ꯀꯩꯅꯣ? ꯑꯔꯦ ꯌꯥꯔ, ꯅꯪ ꯑꯗꯨꯝ ꯀꯇꯥꯏ ꯂꯩ ꯇꯜꯂꯤ ꯇꯟꯁꯤꯜꯂꯕ ꯖꯥꯠꯅꯤꯀꯣ ꯑꯁꯦꯡꯕ꯫ ꯃꯤ ꯂꯣꯏ ꯃꯇꯩ ꯃꯅꯥꯎ ꯀꯥꯞꯄꯤꯁꯦ꯫ ꯁꯦ ꯄꯤꯁꯦ, ꯅꯪ ꯀꯩꯒꯤꯅꯣ ꯊꯥꯗꯩꯁꯦ? ꯅꯪ ꯊꯥꯗ ꯊꯝꯃꯨ ꯀꯩꯅꯣ? ꯑꯩ ꯂꯥꯛꯄ ꯃꯥ ꯊꯥꯗꯔ ꯂꯧꯈꯠꯂꯨꯅ, ꯑꯩꯅ ꯊꯥꯗꯔꯁꯨ ꯅꯪ ꯂꯧꯈꯠꯂ ꯀꯩꯗꯧꯒꯦ? ꯇꯨꯀꯠꯆꯩ ꯂꯥꯏꯃꯤꯗꯤ꯫ ꯇꯜꯂꯤꯕ ꯅꯪ ꯋꯥꯔꯤ ꯑꯃ ꯁꯨꯅꯁꯤ ꯌꯥꯗꯦ꯫ ꯚꯤꯗꯤꯑꯣ ꯑꯩ ꯀꯣꯃꯦꯟ ꯑꯝꯇ ꯄꯥꯊꯣꯛꯁꯦ, ꯑꯩ ꯀꯩꯗꯧꯔꯒꯦ? ꯄꯥꯎ ꯅꯪ ꯀꯩꯗꯧꯔꯒꯦ? ꯅꯪ ꯄꯥꯎ ꯍꯥꯏ ꯀꯩꯅꯣ? ꯅꯪ ꯀꯩꯅꯣ? ꯑꯩꯈꯣꯏ ꯏꯃꯥꯟꯅꯕꯤ ꯑꯃꯅꯅꯦ ꯉꯔꯥꯡ ꯐꯣꯟ ꯇꯧꯔꯛꯄꯗꯣ, ꯃꯥ ꯍꯥꯏꯕ ꯑꯩꯁꯦ ꯂꯩꯁꯥꯔꯝꯃꯗꯤꯅꯦ, ꯃꯣꯏ ꯃꯅꯥꯎ ꯅꯤꯄꯥꯗꯣ ꯊꯕꯛ ꯆꯪꯉꯦ ꯍꯥꯏ ꯃꯥ ꯍꯥꯏꯕ, ꯃꯅꯥꯎ ꯅꯤꯄꯥꯗꯨꯒꯤ ꯃꯧ ꯑꯣꯏ ꯌꯥꯕꯅꯤ ꯀꯥꯏ꯫ ꯑꯩꯅ ꯍꯦ ꯍꯥꯏꯍꯩꯗꯦ ꯍꯧꯖꯤꯛꯇꯤ꯫ ꯋꯥꯊꯤ ꯉꯥꯡꯂꯦ, ꯀꯩ ꯍꯥꯏꯅꯣ ꯑꯗꯨ? ꯅꯪꯗꯤ ꯚꯤꯗꯤꯑꯣ ꯑꯃ ꯇꯧꯃꯤꯟꯅꯁꯤ ꯌꯥꯗꯦ, ꯀꯔꯤ ꯅꯨꯡꯉꯥꯏꯗꯣꯔꯤꯒꯦ ꯑꯩ? ꯊꯕꯛ ꯂꯩꯇ꯭ꯔꯕꯣ ꯅꯪ? ꯑꯩꯒꯤ ꯑꯄꯥꯝꯕ ꯑꯃ ꯇꯧꯁꯦ ꯌꯥꯗꯦ ꯑꯗꯨꯗꯤ꯫ ꯆꯥꯛ ꯆꯥꯕꯗꯣ ꯑꯗꯨꯝ ꯊꯦꯡꯉꯦ꯫ ꯅꯪ ꯇꯧꯖꯣ ꯅ ꯆꯥꯛ, ꯑꯩ ꯇꯔ ꯀꯩꯗꯧꯕꯩ ꯇꯧꯗꯣꯔꯤꯒꯦ? ꯆꯠꯂꯣ, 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 ꯑꯩ ꯉꯟꯇꯥ ꯆꯠꯂꯒ ꯇꯧ, ꯆꯠꯂꯣ꯫ ꯚꯤꯗꯤꯑꯣ ꯑꯃ ꯀꯥꯞꯃꯤꯟꯅꯁꯤ ꯌꯥꯗꯦ꯫ ꯄꯥꯎ ꯊꯨꯒꯥꯏꯕꯤꯔꯣ ꯑꯝꯇ꯫ ꯁꯦ ꯊꯨꯒꯥꯏꯕꯤꯔꯣ ꯁꯦ ꯑꯝꯇ꯫ ꯀꯔꯤꯗ ꯆꯀꯤ ꯆꯀꯤ ꯇꯧꯕꯗ ꯆꯠꯂꯣꯍꯦ꯫ ꯊꯨꯒꯥꯏꯒꯦꯁꯦ꯫ ꯇꯧꯅꯨꯅꯦ꯫ ꯐꯤꯗꯣ ꯕ꯭ꯔꯥꯛ ꯂꯥꯎ ꯇꯥꯍꯟꯒꯦ꯫ ꯐꯥꯒꯤ ꯐꯥꯒꯤꯗ ꯀꯥꯏꯔꯁꯦ ꯐꯔꯛ ꯇꯥꯅꯦ꯫ ꯀꯩꯗꯧꯔꯒꯦ? ꯀꯥꯏꯍꯟꯒꯦ ꯇꯧꯔꯤꯅꯦ, ꯀꯩꯗꯧꯔꯒꯦ? ꯆꯠꯂꯣꯅꯦ꯫ ꯑꯗꯩꯗꯤ ꯉꯁꯤ ꯆꯥꯛꯇꯣ ꯂꯣꯏ ꯆꯠꯂꯣ꯫ ꯑꯗꯩ ꯅꯪ ꯚꯤꯗꯤꯑꯣ ꯑꯃꯐꯥꯎ ꯀꯥꯞꯁꯤ ꯌꯥꯗꯦ ꯀꯩꯒꯤꯅꯣ? ꯆꯣ, ꯆꯣ, ꯋꯥꯊꯤ ꯉꯥꯡꯅ ꯃꯤ ꯈꯣꯏꯗꯧ ꯁꯥꯎꯕ ꯋꯥ ꯉꯥꯡ ꯆꯠꯂꯣ, ꯆꯠꯈ꯭ꯔꯣ꯫ ꯀꯣꯃꯦꯟ ꯄꯥꯃꯤꯟꯅꯔ ꯀꯩꯗꯧꯒꯦ ꯑꯩꯈꯣꯏꯅꯤ? ꯏꯍꯦ, ꯑꯗꯨꯝ ꯄꯥꯎ ꯀꯩꯗꯧꯔꯦꯕ ꯅꯪ? ꯁꯤꯗꯣꯔꯦ, ꯁꯤꯗꯣꯔꯦ꯫ ꯅꯪ ꯆꯥ ꯇꯧꯔꯣꯁꯨ, ꯅꯪ ꯇꯧꯔꯝꯃꯁꯤ꯫ ꯆꯠꯂꯣꯅꯦ, ꯆꯠꯂꯣꯅꯦ, ꯀꯩꯗꯧꯔꯤꯅꯣ? ꯆꯠꯂꯣꯅꯦ꯫ ꯊꯦꯡ, ꯀꯔꯤ ꯇꯧꯔꯤꯅꯣ? ꯑꯗꯨꯝ ꯆꯠꯂꯣ, ꯑꯗꯨꯝ ꯇꯧ꯫ ꯅꯪ ꯁꯨꯇꯤ ꯅꯣꯡꯃ ꯅꯪ ꯇꯧꯔ ꯀꯩꯗꯧꯔꯒꯦ? ꯑꯦ, ꯌꯥ, ꯇꯨꯀꯠꯆꯈ꯭ꯔꯦ ꯅꯪ ꯑꯩꯉꯣꯟꯗ ꯇꯥꯁꯤ꯫ ꯅꯪꯗꯤ ꯇꯨꯀꯠꯆꯗꯦ꯫ ꯑꯩ ꯇꯧꯔ ꯅꯪ ꯇꯨꯀꯠꯆꯔꯤꯁꯦ꯫ ꯅꯪꯗꯤ ꯀꯌꯥ, ꯅꯪꯗꯤ ꯐꯖꯈ꯭ꯔꯦ꯫ ꯆꯠꯂꯣ, ꯆꯠꯂꯣ, ꯏꯕ, ꯆꯠꯂꯣ꯫ ꯋꯥꯊꯤ ꯋꯥꯔꯦꯝ ꯇꯧꯔꯤꯗꯣ ꯀꯩ ꯍꯥꯏꯅꯣ? ꯆꯠꯂꯣꯅꯦ꯫ ꯅꯪ ꯇꯧꯔꯣꯅ ꯀꯩꯗꯧꯔꯒꯦ? ꯏꯍꯦ꯫ ꯑꯉꯥꯡꯒꯤ ꯐꯤ ꯃꯥꯅ ꯇꯧꯔꯤꯁꯦ ꯌꯦꯡꯉꯨ꯫ ꯈꯣꯝꯒꯠꯄꯤꯔ ꯀꯩꯗꯧꯔꯒꯦ ꯁꯦ ꯑꯩꯅ ꯂꯪꯗꯣꯛꯑꯁꯨ? ꯀꯔꯤꯒꯤ ꯂꯪꯗꯣꯏꯅꯣ ꯁꯤꯅꯤ ꯑꯩꯗꯤ? ꯅꯪꯗꯤ ꯈꯨꯜꯂ ꯀꯩꯗꯧꯔꯒꯦ ꯁꯦ? ꯊꯥꯡꯒꯠꯂꯣ, ꯊꯥꯡꯒꯠꯂꯣ, ꯀꯩꯅꯣ ꯐꯤ ꯀꯩꯅꯣ꯫ ꯀꯔꯤ ꯇꯧꯔꯤꯅꯣ ꯈꯪꯗꯦ꯫ ꯑꯗꯨꯃꯥꯏꯅ ꯇꯧꯁꯜꯂꯣ, ꯍꯥꯞꯆꯜꯂꯣ, ꯆꯥ ꯇꯧ, ꯆꯠ, ꯆꯠ꯫ ꯃꯣꯕꯥꯏꯜ ꯌꯦꯡꯒꯦ, ꯆꯥ ꯇꯧ, ꯆꯠ꯫ ꯑꯩ ꯋꯥꯊꯤ ꯑꯗꯨꯝ ꯇꯧ ꯂꯩ, ꯀꯔꯤ ꯇꯧꯔꯤꯅꯣ? ꯆꯥ ꯇꯧꯔꯣ, ꯆꯠꯂꯣ꯫ ꯆꯥ ꯇꯧꯔꯣ, ꯆꯠꯂꯣ ꯍꯥꯏꯕ꯫ ꯇꯥꯕ꯭ꯔꯥ? ꯆꯠꯂꯣꯕ, ꯋꯥꯊꯤ ꯇꯧꯅꯨ, ꯆꯠꯂꯣꯕ꯫ ꯆꯥ ꯇꯧꯔꯣ, ꯆꯣ꯫ ꯆꯀꯠ ꯆꯀꯠ ꯑꯗꯨꯝ ꯇꯧ ꯂꯩ꯫ ꯆꯠꯂꯣ, ꯋꯥꯊꯤ ꯑꯗꯨꯝ ꯇꯧꯅꯨ, ꯆꯠꯂꯣ꯫ ꯌꯥꯔꯦ꯫ ꯆꯠꯂꯣ, ꯌꯦꯔꯨꯝꯁꯦ ꯄꯨꯁꯟꯈ꯭ꯔꯣ, ꯆꯥ ꯇꯧꯔꯣ, ꯆꯠꯂꯣ꯫ ꯆꯠꯂꯣ, ꯆꯠꯂꯣꯅꯦ, ꯋꯥꯊꯤ ꯇꯧꯔ꯫ ꯂꯨꯄꯥ ꯀꯌꯥ ꯄꯤꯔꯒꯦ ꯌꯦꯔꯨꯝ 30ꯗꯤ? ꯂꯧꯊꯣꯛꯑꯣ ꯇꯨꯄꯤꯗꯣ꯫ ꯁꯝꯁꯦ ꯂꯣꯏꯔꯦ, ꯑꯗꯨꯒꯤ ꯂꯧꯊꯣꯛꯑꯦ꯫ ꯍꯥꯅꯦ? ꯂꯨꯄꯥ ꯀꯌꯥ ꯄꯤꯔꯛꯀꯦ ꯌꯦꯔꯨꯝ? ꯏꯪꯉꯦꯕ, ꯅꯥꯀꯣꯡ ꯁꯤ ꯄꯥꯗ ꯇꯨꯄꯤ ꯎꯞꯇ꯭ꯔꯒ ꯏꯪꯕꯗꯣ꯫ ꯂꯨꯄꯥ ꯀꯌꯥ ꯄꯤꯔꯛꯀꯦ ꯌꯦꯔꯨꯝꯁꯦ? ꯍꯥ? ꯌꯦꯔꯨꯝꯁꯦ ꯂꯨꯄꯥ ꯀꯌꯥ ꯄꯤꯔꯛꯀꯦ? 170꯫ ꯆꯠꯂꯣ, ꯅꯪ ꯆꯠꯂꯣ, ꯚꯤꯗꯤꯑꯣ ꯀꯣꯃꯦꯟ ꯄꯥꯃꯤꯟꯅꯒꯗ꯭ꯔꯥ ꯄꯥꯃꯤꯟꯅꯔꯣꯏꯗ꯭ꯔꯥ? ꯑꯔꯦ, ꯋꯥꯊꯤ ꯑꯗꯨꯝ ꯆꯠꯂꯣ, ꯍꯌꯦꯡ ꯋꯥꯇꯥ ꯑꯗꯨꯝ ꯆꯠꯀ ꯆꯠꯀ ꯑꯗꯨꯝ ꯇꯧ ꯂꯩ, ꯀꯩꯅꯣ ꯈꯪꯗꯦ꯫ ꯂꯣꯏ ꯀꯛꯊꯠꯈꯣꯔꯥ, ꯂꯣꯏ ꯀꯛꯊꯠꯈꯣꯔꯥ, ꯑꯩꯒꯤ ꯆꯦꯅꯦꯜꯒꯤ ꯕ꯭ꯂꯣꯛ ꯄꯨꯝꯅꯃꯛ ꯂꯣꯏ ꯀꯛꯊꯠꯈꯣꯔꯥ, ꯅꯪ ꯑꯗꯨꯃꯥꯏꯅ ꯇꯧꯔꯤꯗꯣ? ꯀꯛꯊꯠꯈꯣ, ꯀꯛꯊꯠꯈꯣ, ꯅꯪꯉꯣꯟꯗ ꯑꯩꯅ ꯇꯧ ꯍꯥꯏꯕ, ꯆꯠꯂꯣ, ꯊꯧꯅꯥ ꯍꯥꯏꯗꯅ ꯇꯧ, ꯑꯩꯉꯣꯟꯗ ꯆꯠꯀ ꯑꯗꯨꯝ ꯇꯧ ꯂꯩ ꯀꯩꯅꯣ꯫ ꯃꯤ ꯄꯨꯝꯅꯃꯛ ꯀꯣꯃꯦꯟ ꯄꯥꯃꯤꯟꯅꯩꯗꯣ ꯀꯩꯗꯧꯔꯒꯦ? ꯅꯪꯗꯅꯤ ꯌꯥꯗ꯭ꯔꯤꯕ꯫ ꯆꯠꯂꯣꯕ, ꯇꯟꯈꯔꯦꯕꯣ, ꯑꯩꯉꯣꯟꯗ ꯆꯛ ꯆꯛ ꯇꯧꯅꯨꯕꯣ, ꯇꯟꯈꯔꯦꯕꯣ꯫ ꯃꯤ ꯄꯨꯝꯅꯃꯛꯀꯤ ꯅꯤꯄꯥ ꯇꯧꯔꯤ, ꯃꯥꯇꯅꯤ ꯌꯥꯗ꯭ꯔꯤꯕ, ꯃꯥꯇꯅꯤ꯫ ꯖꯕꯔꯗꯁꯇꯤ, ꯖꯕꯔꯗꯁꯇꯤ ꯄꯤꯅꯤ꯫ ꯖꯕꯔꯗꯁꯇꯤ ꯑꯩꯅ ꯚꯤꯗꯤꯑꯣ ꯀꯥꯞꯄꯝꯒꯅꯤ, ꯃꯤꯅꯗꯤ ꯈꯪꯗꯕꯅꯦ꯫ ꯄꯨꯡ 9 ꯇꯥꯁꯜꯂꯦ, ꯆꯠꯂꯣ꯫ ꯃꯤꯅꯗꯤ ꯍꯔꯥꯎ ꯍꯔꯥꯎ ꯇꯧꯃꯤꯟꯅ ꯃꯥꯜꯂꯦ ꯈꯟꯕ, ꯑꯩꯅ ꯁꯣꯝꯗ ꯖꯕꯔꯗꯁꯇꯤ, ꯖꯕꯔꯗꯁꯇꯤ꯫ ꯅꯪ ꯇꯧ ꯆꯣꯅ ꯅꯣꯡ ꯐꯥꯗꯣꯛ, ꯅꯪ ꯁꯨꯇꯤꯅꯤ, ꯀꯩꯗꯧꯔꯒꯦ ꯅꯪ ꯇꯧꯔꯒ? ꯍꯧꯖꯤꯛ ꯂꯩꯔꯦ ꯈꯣꯠꯂꯦ ꯆꯠꯂ ꯇꯧꯁꯨ ꯌꯥꯗ꯭ꯔꯅꯦ? ꯅꯪ ꯆꯠꯂꯣꯗꯅ, ꯅꯪ ꯆꯥ ꯇꯧꯆꯣ꯫ ꯅꯪ ꯊꯧꯆꯣ, ꯅꯪ ꯆꯥ ꯇꯧꯔꯣ꯫ ꯁꯥꯕꯤꯁꯤꯡ ꯆꯠꯇ꯭ꯔꯣ, ꯅꯪ ꯆꯠꯇꯣꯏꯃꯤ, ꯑꯩ ꯆꯠꯇꯣꯏ ꯄꯣꯠꯂꯗꯣ꯫ ꯆꯣ, ꯅꯪ ꯅꯪꯗ꯭ꯔꯤ ꯀꯩꯅꯣ ꯆꯥ ꯇꯧꯕꯩ? ꯆꯠꯂꯣꯅꯦ, ꯀꯩꯗꯧꯔꯤꯅꯣꯅꯦ? ꯅꯪ ꯇꯧꯆꯣꯅ꯫ ꯀꯩꯅꯣ ꯁꯤꯕꯣ? ꯏꯜꯂꯛꯆꯅꯨ ꯕꯕꯥ, ꯃꯇꯥꯡ ꯈꯨꯗꯤꯡꯒꯤ ꯅꯪ ꯏꯟꯖꯅꯨ ꯑꯩꯉꯣꯟꯗ ꯅꯪ꯫ ꯀꯌꯥ ꯎꯁꯤꯠꯇ꯭ꯔꯤꯅꯣ? ꯍꯧꯖꯅꯨ ꯕꯕꯥ ꯑꯩꯉꯣꯟꯗ꯫ ꯅꯪ ꯇꯧꯆꯣꯅ, ꯅꯪ ꯇꯧꯔ ꯀꯩꯗꯧꯔꯒꯦ? ꯅꯪꯒꯤꯗꯤ ꯁꯨꯇꯤ ꯅꯠꯇ꯭ꯔꯣ? ꯂꯩꯔ ꯈꯣꯡꯅ ꯄꯨꯔꯦ ꯇꯧꯔꯨꯔꯗꯅ꯫ ꯅꯪ ꯅꯣꯡꯃ ꯁꯨꯇꯤ ꯑꯣꯏꯔ ꯅꯪ ꯇꯧꯔ ꯀꯩꯗꯧꯒꯦ? ꯗꯦꯂꯤ ꯑꯩꯅ ꯇꯧꯔꯤꯗꯨꯗꯤ꯫ ꯑꯔꯦ ꯌꯥꯔ꯫ ꯑꯩ ꯊꯕꯛ ꯅꯠꯇ꯭ꯔꯣ? ꯆꯠꯂꯣ, ꯅꯪ ꯆꯠꯂꯣ꯫ ꯅꯤꯄꯥ ꯅꯨꯄꯤ ꯀꯩ ꯊꯕꯛ ꯅꯠꯇ꯭ꯔꯒꯦ? ꯆꯠꯂꯣ ꯍꯦ, ꯀꯣꯟ ꯖꯥ ꯇꯧꯏ, ꯑꯗꯨꯝ ꯇꯧꯅꯨ, ꯆꯠꯂꯣ, ꯆꯠꯂꯣ, ꯍꯧꯖꯤꯛꯀꯤ ꯇꯧꯔꯨꯔꯅꯨ꯫ ꯑꯐ ꯑꯐꯕ ꯅꯤꯄꯥ ꯊꯥꯗꯣꯛꯑꯒ ꯑꯩꯅ ꯀꯗꯥꯏꯗꯩ ꯀꯗꯥꯏ ꯌꯨꯝ ꯄꯥꯜꯂꯛꯏꯕ ꯈꯪꯗꯦ꯫ ꯑꯩꯈꯣꯏ ꯏꯃꯥꯟꯅꯕꯤꯗꯨꯅ ꯍꯥꯏꯔꯤꯃꯤ, ꯂꯩꯁꯥꯔꯝꯃꯗꯤ ꯊꯕꯛ ꯇꯧꯕ ꯃꯥꯏ ꯃꯔꯝ꯫ ꯕꯣꯏ ꯊꯨꯗꯦꯛꯀꯅꯤ꯫ ꯅꯪ ꯅꯉꯛꯇꯣ ꯚꯣꯞ ꯂꯥꯎ ꯊꯤꯗꯣ, ꯅꯪ ꯅꯉꯛꯇꯣ ꯚꯣꯞ ꯂꯥꯎ ꯊꯤꯗꯣ꯫ ꯃꯊꯤ ꯑꯣꯏꯅ ꯉꯥꯡꯉꯣꯏ꯫ ꯅꯪ ꯚꯣꯞ ꯂꯥꯎ ꯊꯤꯗꯣ꯫ ꯆꯨꯝꯗ꯭ꯔꯥ ꯑꯩꯅ ꯍꯥꯏꯁꯦ? ꯅꯪ ꯅꯨꯡꯉꯥꯏꯕꯤꯗ꯭ꯔꯦ, ꯑꯗꯨꯝ ꯇꯥꯁꯜꯂꯣꯗ꯫ ꯃꯥ ꯎꯁꯤꯠꯇꯦ, ꯑꯗꯨꯝ ꯈꯣꯏꯗꯧ ꯁꯥꯎꯒꯠꯄ ꯋꯥ ꯌꯥꯝ ꯉꯥꯡꯉꯤ꯫ ꯍꯧꯖꯤꯛꯇꯤ ꯈꯥꯡ ꯇꯥꯃꯤꯗꯅ꯫ ꯍꯧꯖꯤꯛꯇꯤ ꯍꯥꯏ ꯏꯟꯗ꯭ꯔꯁꯨ ꯈꯥꯡ ꯇꯥꯃꯤꯗꯅ꯫ ꯂꯩꯁꯥꯔꯝꯃꯗꯤ ꯍꯥꯏ ꯅꯠꯇ꯭ꯔꯣ ꯑꯩꯁꯦ? ꯂꯩꯁꯥꯔꯝꯃꯗꯤ ꯊꯕꯛ ꯇꯧꯕꯗ ꯂꯩ ꯌꯥꯗ꯭ꯔꯣ? ꯅꯪ ꯆꯥ ꯇꯥꯔꯦ ꯕ, ꯅꯪ ꯆꯠꯂꯣ ꯇꯥꯔꯦ꯫ ꯂꯩꯁꯥꯔꯝꯃꯗꯤ ꯊꯕꯛ ꯇꯧꯕꯗ ꯂꯩ ꯌꯥꯗ꯭ꯔꯣ? ꯍꯧꯖꯤꯛꯄꯨꯗꯤ ꯈꯥꯡ ꯇꯥꯃꯤ ꯅꯪ ꯍꯥꯏꯕ ꯏꯟꯗ꯭ꯔꯁꯨ꯫ ꯌꯦꯡꯅꯤꯡꯕ꯭ꯔꯥ ꯌꯥꯝꯅ? ꯚꯤꯗꯤꯑꯣ ꯑꯃ ꯀꯥꯞꯁꯦ ꯍꯥꯏ ꯌꯥꯔꯣꯏ, ꯃꯥ ꯚꯤꯗꯤꯑꯣ ꯑꯃ ꯀꯥꯞꯁꯦ ꯍꯥꯏ ꯌꯥꯔꯣꯏ꯫ ꯃꯤ ꯄꯨꯝꯅꯃꯛꯅꯗꯤ ꯈꯜꯂꯝꯒꯅꯤ ꯃꯤ ꯇꯟꯕ, ꯃꯤ ꯇꯟꯕꯗꯣ ꯑꯗꯨꯝ ꯆꯣꯛ ꯆꯣꯛ ꯇꯧ ꯂꯩ, ꯀꯩꯅꯣ ꯇꯧꯗ꯭ꯔꯣ? ꯃꯤ ꯄꯨꯝꯅꯃꯛ ꯀꯣꯃꯦꯟ ꯄꯥꯝꯃꯤꯅꯦ, ꯃꯇꯩ ꯃꯅꯥꯎ ꯃꯥ ꯇꯅꯤ ꯌꯥꯗ꯭ꯔꯤꯕ, ꯃꯥ ꯇꯅꯤ ꯍꯩ ꯁꯤꯡꯉꯤꯕ꯫ ꯀꯩꯗꯧꯔꯒꯦ, ꯅꯪ ꯄꯥꯏ ꯀꯩꯗꯧꯔꯒꯦ? ꯅꯪ ꯌꯥꯎꯔ ꯀꯩꯗꯧꯔꯒꯦ? ꯌꯥꯝ ꯅꯨꯡꯉꯥꯏꯗꯅ ꯑꯅꯤ ꯇꯧꯃꯤꯟꯅꯕ ꯍꯥꯏꯗꯣ꯫ ꯆꯠꯂꯣ ꯍꯦ, ꯀꯩꯗꯧꯔꯤꯅꯣ ꯈꯪꯗꯦ꯫ ꯃꯔꯝ ꯄꯨꯝꯅꯃꯛꯇ ꯒꯔꯝ ꯀꯥꯔ ꯀꯥꯔ ꯚꯤꯗꯤꯑꯣ ꯑꯃꯒ ꯌꯥꯎꯅꯤ, ꯒꯔꯝ ꯀꯥꯔ ꯀꯥꯔ ꯚꯤꯗꯤꯑꯣ ꯑꯃ ꯌꯥꯎꯅꯤ꯫ ꯇꯟꯈ꯭ꯔꯦ, ꯆꯠꯂꯣ, ꯇꯟꯈ꯭ꯔꯦ꯫ ꯌꯦꯔꯨꯝ ꯄꯨꯝꯅꯃꯛꯁꯦ ꯄꯨꯡꯂꯪ ꯂꯪꯁꯤꯜꯂꯛꯀꯅꯤ ꯅꯃꯥꯏꯗꯨꯒ꯫ ꯎꯁꯤꯠꯇꯗꯧꯅꯦ꯫ ꯅꯪ ꯌꯥꯝ ꯐꯔꯦ꯫ ꯏꯪꯉꯤꯅꯦ, ꯆꯠꯂꯣꯅꯦ, ꯀꯩꯅꯣꯅꯦ? ꯆꯥꯛ ꯂꯥꯝꯃꯤ, ꯆꯠꯂꯣꯅꯦ, ꯀꯩꯅꯣꯝ ꯆꯥꯗ꯭ꯔꯤꯅꯦ꯫ ꯃꯤ ꯄꯨꯝꯅꯃꯛꯀꯤ ꯃꯋꯥꯗꯤ ꯂꯣꯏ ꯌꯥꯎꯃꯤꯟꯅꯅꯤ, ꯃꯥ ꯇꯅꯤ ꯌꯥꯗ꯭ꯔꯤꯕ꯫ ꯆꯠꯂꯣ, ꯊꯕꯛ ꯇꯧꯒꯦ, ꯆꯠꯂꯣ, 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 ꯊꯕꯛ ꯇꯧꯒꯦ, ꯆꯠꯂꯣ, ꯆꯠꯂꯣ꯫ ꯅꯪ ꯆꯠꯂꯨꯔꯣ, ꯅꯪ ꯇꯧꯔꯣꯏ, ꯇꯧꯔꯣꯏ꯫ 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 ꯃꯤ ꯎꯁꯤꯠꯇꯕ ꯂꯣꯏꯔꯦ, ꯃꯁꯤ ꯀꯩꯅꯣꯝ ꯇꯧꯔꯦ꯫ ꯚꯤꯗꯤꯑꯣ ꯑꯃ ꯀꯣꯃꯦꯟ ꯄꯥꯃꯤꯟꯅꯁꯤ ꯌꯥꯗꯦ, ꯃꯨꯛꯕꯥꯡ ꯇꯧꯃꯤꯟꯅꯁꯤ ꯌꯥꯗꯦ꯫ ꯄ꯭ꯔꯦꯡ ꯍꯥꯏꯔꯦ ꯅꯉꯣꯟꯗ ꯇꯧꯔꯛꯀꯅꯨ꯫ ꯑꯩ ꯀꯔꯤ ꯚꯤꯗꯤꯑꯣ ꯀꯥꯞꯇꯧꯔꯤꯒꯦ ꯅꯉꯣꯟꯗ? ꯀꯔꯤ ꯀꯥꯞꯇꯧꯔꯤꯒꯦ ꯑꯩ? ꯆꯠꯂꯣ, ꯆꯠꯂꯣ, ꯇꯟꯈ꯭ꯔꯦ꯫ ꯄ꯭ꯔꯦꯡ ꯍꯥꯏꯔꯦ, ꯄ꯭ꯔꯦꯡ ꯇꯧꯔꯕ ꯑꯩꯅ ꯀꯩꯗꯧꯒꯦ ꯌꯦꯡꯉꯨ ꯍꯥꯏ꯫ ꯃꯤ ꯈꯣꯏꯗꯧ ꯁꯥꯎꯕ ꯋꯥꯊꯤ꯫ ꯀꯣꯃꯦꯟ ꯄꯥꯁꯦ ꯍꯥꯏꯔꯦ, ꯑꯗꯨꯁꯨ ꯃꯥ ꯉꯝꯃꯣꯏ ꯍꯥꯏ꯫ ꯃꯨꯛꯕꯥꯡ ꯇꯧꯁꯦ ꯍꯥꯏꯗꯨꯁꯨ ꯉꯝꯃꯣꯏ꯫ ꯅꯪ ꯀꯩꯗꯧꯗꯣꯔꯤꯒꯦ ꯑꯩ ꯅꯉꯣꯟꯗ? ꯅꯪ ꯑꯗꯨꯝ ꯇꯧ ꯍꯥꯏꯔꯦꯗꯅ, ꯇꯜꯂꯗꯤ ꯑꯩ ꯇꯜꯂꯦꯅ ꯍꯥꯏꯔꯦꯗꯅ꯫ ꯀꯩꯅꯣ? ꯁꯨꯝ ꯃꯤ ꯈꯣꯏꯗꯧ ꯁꯥꯎꯕ ꯑꯗꯨꯝ ꯉꯥꯡ ꯂꯩꯔꯦ꯫ ꯑꯗꯨꯒꯩꯅꯦ ꯑꯩꯅ ꯈꯤꯗꯅ ꯀꯁꯥꯔ ꯀꯄꯜ ꯂꯧꯊꯣꯛꯀꯦ ꯇꯧꯔꯤꯗꯣ꯫ ꯁꯨꯡꯌꯥꯎ ꯌꯥꯎꯒꯦ ꯌꯥꯗꯦꯕ꯫ ꯀꯄꯜ ꯍꯥꯞꯄ ꯀꯩꯗꯧꯗꯣꯔꯤꯒꯦ? ꯑꯩꯈꯣꯏꯅꯤ ꯀꯩ ꯇꯧꯃꯤꯟꯅꯔꯤꯒꯦ? ꯅꯣꯛꯁꯟꯅꯕ ꯆꯪꯉꯤꯅꯦ ꯑꯃꯨꯛ꯫ ꯍꯥꯞꯄꯅꯨꯁꯨ꯫ ꯑꯃꯨꯛ ꯅꯣꯛꯁꯟꯅꯕ ꯆꯪꯉꯤ ꯃꯥ꯫ ꯃꯤꯅꯗꯤ ꯈꯪꯗꯕ ꯑꯩꯅ ꯃꯅꯨꯡꯗ ꯇꯧꯔꯤꯁꯦ꯫ ꯁꯨꯡꯌꯥ ꯌꯥꯗꯦ, ꯁꯨꯡꯌꯥ ꯌꯥꯗꯦ꯫ ꯀꯩꯅꯣꯗꯣ ꯑꯗꯨꯃꯥꯏꯅ ꯇꯧꯔꯤꯗꯣ? ꯍꯦꯜꯂꯣ, ꯑꯁ꯫ ꯖꯕꯔꯗꯁꯇꯤ, ꯖꯕꯔꯗꯁꯇꯤ ꯇꯧꯅꯤ꯫ ꯅꯪ ꯅꯈꯥ ꯃꯅꯨꯡꯗ ꯃꯈꯨꯠ ꯅꯝꯁꯤꯜꯂꯒ ꯆꯠꯂꯣꯅꯦ, ꯆꯠꯂꯣꯅꯦ꯫ ꯅꯪ ꯇꯧꯖꯣꯅ꯫ ꯆꯠꯂꯣꯅꯦ꯫ ꯊꯣꯛꯑꯣ ꯆꯣ, ꯅꯪ ꯑꯁꯤ ꯑꯗꯨꯝ ꯍꯧꯖ ꯆꯣ꯫ ꯑꯩ ꯃꯇꯝ ꯃꯤ ꯈꯣꯏꯗꯧ ꯁꯥꯎ ꯁꯥꯎꯕ ꯋꯥ ꯉꯥꯡ ꯑꯗꯨꯝ ꯇꯧ ꯂꯩꯌꯦ꯫ ꯁꯥꯎꯒꯠꯀꯦꯔꯥ ꯁꯥꯎꯒꯠꯂꯣꯏꯔꯥ ꯅꯪ ꯈꯪꯒꯔꯦ, ꯑꯩ ꯈꯪꯗꯦ꯫ ꯆꯠꯂꯣ, ꯆꯣ, ꯆꯣ, ꯆꯣ꯫ ꯆꯠꯂꯣ꯫ ꯁꯤꯠ ꯀꯥꯍꯜꯂꯛꯆꯅꯨ꯫ ꯏꯒ ꯆꯠꯅꯨ, ꯑꯁꯦꯡꯕ ꯅꯪ ꯉꯁꯥꯏ ꯏꯒꯜꯂꯤꯅꯦꯕ꯫ ꯑꯩ ꯑꯗꯨꯝ ꯇꯥꯒꯦꯅ ꯇꯥꯔꯤꯅꯤ, ꯏꯒ ꯆꯠꯅꯨ꯫ ꯑꯩ ꯁꯥꯎꯕꯤꯗ꯭ꯔꯤꯅꯦ ꯕꯕꯥ, ꯅꯪ ꯃꯤ ꯈꯣꯏꯗꯧ ꯁꯥꯎꯕ ꯋꯥ ꯉꯥꯡꯉꯤꯗꯣ꯫ ꯆꯠꯂꯣ ꯕꯕꯥ꯫ ꯆꯠꯂꯣ ꯕꯕꯥ, ꯅꯪ ꯈꯣꯏꯗꯧ ꯁꯥꯎꯅꯤꯡ ꯁꯥꯎꯒꯠ ꯁꯥꯎꯕꯤꯗ꯭ꯔꯤꯅꯤ, ꯆꯠꯂꯣ, ꯆꯠꯂꯣ꯫ ꯆꯠꯂꯣ, ꯅꯪ ꯇꯧꯆꯣꯗꯅ, ꯁꯨꯇꯤꯅꯤ, ꯀꯩꯗꯧꯔꯒꯦ? ꯆꯠꯂꯣ, ꯅꯪ ꯇꯟꯒꯅꯨ꯫ ꯗꯦꯜꯂꯤ ꯑꯩꯅ ꯇꯧꯔꯤ, ꯅꯪ ꯀꯔꯤ ꯇꯧꯅꯣ ꯉꯁꯤ? ꯑꯩ ꯂꯩ ꯐꯣꯟ ꯑꯃ ꯄꯨꯔꯛꯑꯦꯗꯅ, ꯅꯪ ꯇꯧꯔꯣꯗꯅ, ꯀꯣꯟꯅ ꯍꯣꯔꯦꯟ ꯇꯧꯕꯤꯒꯦ, ꯆꯣ꯫ ꯍꯣꯔꯦꯟ ꯊꯣꯡꯕꯤꯗꯣꯏꯅꯤ, ꯆꯣ꯫ ꯍꯣꯔꯦꯟ ꯊꯣꯡꯕꯤꯒꯦ, ꯆꯣ꯫ ꯕꯕꯥ ꯆꯥꯛ ꯊꯣꯡꯕꯤꯒꯦ, ꯆꯣ꯫ ꯆꯣ꯫ ꯃꯊꯧ ꯇꯥꯗꯦ꯫ ꯆꯣ, ꯍꯤꯟꯖꯥꯡ ꯑꯍꯥꯎꯕ ꯊꯣꯡꯉ ꯄꯤꯖꯒꯦ, ꯆꯣ꯫ ꯌꯦꯟ ꯆꯥꯔꯁꯦ, ꯌꯦꯟ ꯄꯤꯖꯒꯦ, ꯆꯣ꯫ ꯆꯥꯔꯣꯏ ꯅꯪ꯫ ꯆꯣ, ꯌꯦꯟ ꯄꯤꯖꯒꯦ, ꯆꯣ꯫ ꯆꯥꯔꯣꯏ, ꯅꯪ ꯈꯤꯔꯦ, ꯅꯪꯅ ꯆꯤꯀꯟ ꯊꯣꯡꯕꯒ꯫ ꯍꯥꯎꯇꯦ ꯀꯩ꯫ ꯑꯩꯅ ꯊꯣꯡꯕ ꯆꯥ ꯂꯩꯔꯝꯃ ꯋꯥꯊꯤ ꯉꯥꯡꯉꯤ꯫ ꯋꯥꯊꯤ ꯅꯠꯇꯦ, ꯑꯣꯏꯃꯛꯀꯤꯅꯦ ꯑꯩꯅ ꯉꯥꯡꯉꯤ꯫ ꯆꯠꯂꯣ! ꯅꯨꯡꯁꯤꯠ ꯀꯥꯍꯜꯂꯛꯀꯅꯨ꯫ ꯅꯨꯡꯁꯤꯠ ꯀꯥꯍꯜꯂꯛꯀꯅꯨ꯫ ꯄꯨꯡ 5:30, 6ꯇꯩ ꯍꯧꯒꯠꯂꯒ ꯑꯉꯥꯡ ꯁ꯭ꯀꯨꯜ ꯊꯥꯔꯤꯅꯦ, ꯅꯨꯡꯁꯤꯠ ꯀꯥꯍꯜꯂꯛꯀꯅꯨ꯫ ꯍꯧꯅꯨ꯫ ꯆꯠꯂꯣ, ꯐꯩ꯫ ꯍꯧꯅꯨ꯫ ꯆꯠꯂꯣ, ꯐꯩ꯫ ꯅꯪ ꯇꯧꯖꯁꯣ꯫ ꯅꯪ ꯃꯤ ꯎꯁꯤꯠꯇꯕ ꯇꯣꯏꯅ ꯁꯥꯎꯔꯛꯇꯣꯏ꯫ ꯆꯠꯂꯣ ꯍꯥꯏꯅ ꯐꯖꯅ ꯅꯪ ꯇꯧꯔꯨꯆꯣ꯫ ꯐꯖꯅ ꯅꯨꯡꯁꯤꯅ ꯍꯥꯏꯅ ꯆꯠꯂꯣ꯫ ꯆꯠ, ꯆꯠ, ꯆꯠ꯫ ꯅꯪꯇ ꯅꯠꯇꯦ ꯅꯝꯕ ꯉꯝꯃꯤꯁꯦ, ꯃꯀꯣꯛ ꯄꯥꯏꯗꯅ ꯅꯪꯇ ꯅꯠꯇꯦ ꯅꯝꯕ ꯉꯝꯃꯤꯁꯦ꯫ ꯍꯧꯒꯅꯨ ꯑꯩꯉꯣꯟꯗ꯫ ꯆꯥꯗꯣꯔꯦ꯫ ꯅꯨꯡꯁꯤꯠ ꯀꯥꯍꯜꯂꯛꯀꯅꯨ ꯑꯩꯉꯣꯟꯗ꯫ ꯃꯔꯝ ꯄꯨꯝꯅꯃꯛꯇ ꯃꯥꯅ ꯑꯩꯉꯣꯟꯗ ꯃꯀꯣꯛ ꯄꯥꯏ꯫ ꯅꯪ ꯇꯧꯔꯛꯎꯔꯥ ꯅꯪ ꯍꯧꯖꯤꯛ? ꯃꯥꯅ ꯑꯩꯉꯣꯟꯗ ꯀꯌꯥ ꯎꯁꯤꯠꯇ꯭ꯔꯤꯅꯣ? ꯃꯤ ꯄꯨꯝꯅꯃꯛꯀꯤ ꯃꯋꯥꯗꯤ ꯂꯣꯏ ꯇꯧꯃꯤꯟꯅꯩ, ꯃꯇꯩ ꯃꯅꯥꯎ, ꯃꯇꯩ ꯃꯅꯥꯎ ꯃꯥꯇꯅꯤ꯫ ꯆꯠꯂꯣꯅꯦ꯫ ꯑꯃ ꯇꯧꯅꯤ ꯃꯥ ꯊꯤꯡꯒꯅꯤ, ꯑꯃ ꯇꯧꯅꯤ ꯃꯥ ꯊꯤꯡꯒꯅꯤ꯫ ꯅꯨꯡꯉꯥꯏꯕꯤꯗꯕꯅꯤ꯫ ꯃꯤꯅ ꯎꯁꯤꯠꯇꯦ ꯃꯁꯤ꯫ ꯆꯠꯂꯣꯅꯦ꯫ ꯂꯩꯁꯥꯔꯝꯃꯗꯤ ꯅꯨꯡꯉꯥꯏꯔꯣꯏꯗ꯭ꯔꯥ ꯁꯦ? ꯅꯪ ꯂꯩꯁꯥꯔꯦ, ꯅꯪ ꯉꯛꯇ ꯊꯨꯗꯦꯛꯑ ꯊꯝꯒꯅꯤ ꯅꯪ꯫ ꯃꯥꯏ ꯄꯩꯔꯦꯗꯤ ꯀꯅꯥꯝ ꯅꯪ ꯀꯩꯅꯣ ꯇꯧꯔꯔꯣꯏ, ꯍꯟꯖꯤꯟꯕꯤꯔꯔꯣꯏ꯫ ꯄꯩ ꯂꯩꯒꯦꯔꯥ ꯍꯧꯖꯤꯛ? ꯅꯪꯗꯤ ꯍꯥꯏꯕ ꯏꯟꯗ꯭ꯔꯤ ꯀꯩꯒꯤ? ꯄꯩꯒꯦꯔꯥ ꯅꯪ? ꯅꯪ ꯍꯥꯏꯕ ꯏꯟꯗ꯭ꯔꯤ ꯀꯩꯒꯤ? ꯄꯩ ꯂꯩ, ꯊꯨꯗꯦꯛꯑꯣ ꯅꯪ꯫ ꯍꯥꯏꯕ ꯏꯟꯗ꯭ꯔꯤ ꯀꯩꯒꯤ ꯅꯪꯗꯤ? ꯅꯪ ꯊꯨꯗꯦꯛꯎꯔꯕ? ꯅꯪ ꯍꯥꯏꯕ ꯏꯟꯗ꯭ꯔꯤ ꯀꯩꯒꯤ? ꯀꯔꯤ ꯏꯟꯗ꯭ꯔꯒꯦ? ꯂꯣꯏ ꯀꯔꯤ ꯏꯜꯂꯤꯒꯦ ꯅꯪ? ꯀꯔꯤ ꯏꯜꯂꯤꯒꯦ ꯅꯪ ꯑꯩ ꯉꯥꯡꯕ? ꯑꯔꯦ, ꯌꯥꯝ ꯃꯆꯦꯠ ꯑꯃ ꯇꯥꯏ, ꯌꯥꯝ ꯆꯀꯠ ꯀꯔꯤ ꯏꯜꯂꯤꯒꯦ ꯅꯪ ꯑꯩꯅ ꯍꯥꯏꯕ? ꯉꯁꯤ ꯑꯩ ꯁꯥꯎꯔꯛꯇꯣꯔꯦꯕ꯫ ꯑꯩ ꯑꯗꯨꯝ ꯅꯣꯛꯅꯣꯛꯅ ꯍꯥꯏꯕ ꯆꯠꯂꯣ, ꯐꯖꯅ ꯍꯥꯏꯒꯦ ꯆꯠꯂꯣ꯫ ꯅꯪ ꯇꯧꯖꯣꯗꯅ, ꯅꯪ ꯇꯧꯖꯣ, ꯑꯩ ꯍꯤꯞꯀꯦ, ꯅꯪ ꯇꯧꯖꯣ꯫ ꯅꯣꯡ ꯐꯥꯗꯣꯛ ꯅꯪ ꯇꯧꯕ ꯀꯩ ꯇꯧꯒꯦ? ꯌꯦꯔꯨꯝꯗꯣ ꯀꯥꯏꯅꯤ, ꯄꯨꯈ꯭ꯔꯣ ꯆꯠꯂꯣꯅꯦ꯫ ꯅꯪ ꯄꯨꯈꯣ ꯆꯠꯂꯣ, ꯅꯪꯗꯤ ꯅꯈꯨꯠ ꯌꯥꯎꯗ꯭ꯔꯣ? ꯅꯪ ꯅꯈꯨꯠ ꯇꯦꯛꯄ꯭ꯔꯣ ꯅꯪ? ꯃꯊꯧ ꯃꯉꯥ ꯂꯩꯇꯅ ꯃꯤꯉꯣꯟꯗ ꯄꯨꯊꯣꯛꯑ ꯍꯦꯛꯇ ꯊꯝꯃꯒ ꯑꯥꯗ ꯃꯤ ꯄꯨꯁꯟꯕ ꯆꯪꯉꯤꯗꯣ ꯃꯥꯅ ꯀꯧꯔ ꯁꯤ ꯄꯤꯔꯛꯑꯣ ꯍꯥꯏꯅ ꯄꯤꯍꯜꯂꯒ ꯑꯩꯉꯣꯟꯗ ꯑꯃꯨꯛ ꯊꯝꯃꯨꯆꯣ ꯑꯩ ꯑꯃꯨꯛ꯫ ꯅꯪ ꯊꯝꯃꯨꯆꯣꯗꯅ ꯀꯩꯗꯧꯔꯒꯦ? ꯌꯦꯡꯒꯦ ꯇꯧꯔꯤꯅꯤ ꯀꯌꯥꯝ ꯂꯩꯔꯛꯏꯅꯣ ꯍꯥꯏꯅ꯫ ꯀꯩꯅꯣ ꯑꯗꯨꯝ ꯏꯁꯧ ꯂꯥꯡꯉꯤ ꯅꯪꯅ? ꯅꯪ ꯇꯧꯔꯨꯆꯣ, ꯅꯪ ꯇꯧꯔꯨꯆꯣ꯫ ꯆꯠꯂꯣ꯫ ꯚꯤꯗꯤꯑꯣ ꯑꯃ ꯄ꯭ꯔꯦꯡ ꯍꯥꯏꯔꯦ ꯃꯉꯣꯟꯗ ꯇꯧꯔꯛꯀꯅꯣ, ꯑꯩ ꯇꯤꯡ ꯅꯝꯈ꯭ꯔꯦ ꯃꯥꯅ꯫ ꯆꯠꯂꯣ, ꯆꯠꯂꯣ, ꯆꯠꯂꯣ꯫ ꯆꯠꯂꯣꯅꯦ ꯅꯪꯕꯣ꯫ ꯅꯪ ꯇꯧꯔꯒ ꯀꯩꯗꯧꯒꯦ ꯅꯣꯡ ꯐꯥꯗꯣꯛ? ꯇꯧꯔꯨꯆꯣ ꯆꯣ꯫ ꯄ꯭ꯔꯦꯡ ꯍꯥꯏꯔꯦ ꯅꯪꯅ ꯊꯤꯡꯉ ꯊꯝꯃꯦ, ꯃꯨꯛꯕꯥꯡ ꯍꯥꯏꯔꯦ ꯇꯧꯁꯤ ꯌꯥꯗꯦ, ꯀꯣꯃꯦꯟ ꯄꯥꯕ ꯍꯥꯏꯔꯦ ꯌꯥꯗꯦ, ꯀꯩ ꯇꯧꯗꯣꯔꯤꯒꯦ ꯑꯩ? ꯇꯧꯅꯤꯡꯕ ꯅꯪ ꯑꯗꯨꯝ ꯇꯧꯋꯦ꯫ ꯑꯩ ꯌꯨꯇꯨꯕ ꯄꯥꯝꯃꯤ ꯅꯪ ꯈꯪꯉꯦꯗꯅ꯫ ꯅꯣꯏ ꯅꯪ ꯏꯪꯉꯤ ꯇꯧ ꯌꯥꯗꯦ, ꯁꯝꯒꯁꯦ ꯂꯣꯏꯔꯦ꯫ ꯑꯩ ꯍꯤꯞꯆꯜꯂꯒꯦ, ꯏꯪꯉꯨꯅ꯫ ꯆꯠꯂꯣ, ꯁꯣꯝꯗ ꯆꯠꯂꯣꯕ꯫ ꯍꯧꯔꯛꯆꯅꯨ ꯑꯩꯉꯣꯟꯗ ꯕꯕꯥ꯫ ꯍꯧꯔꯛꯆꯅꯨ꯫ ꯂꯩꯁꯥꯔꯤꯉꯩꯗꯅ ꯃꯊꯨꯟꯁꯤꯒ ꯀꯣꯏꯇꯥꯟ ꯇꯥꯟꯅꯔꯒ ꯃꯤꯗꯣ ꯅꯝꯊꯨꯅ ꯂꯧꯔꯤ꯫ ꯍꯧꯖꯤꯛꯅ ꯂꯧꯔꯒꯅ ꯂꯧꯔꯝꯗꯥꯏꯒꯤ ꯇꯦꯅꯋꯥ ꯃꯥꯟ, ꯈꯥꯏꯅꯔꯝꯗꯥꯏ ꯌꯣꯡ ꯃꯥꯟ ꯍꯥꯏꯗꯣ ꯇꯥꯔꯦ ꯅꯪ꯫ ꯋꯥꯊꯤ ꯉꯥꯡꯉꯤꯗꯣ, ꯋꯥꯊꯤ ꯂꯧꯔꯝꯗꯥꯏꯗꯅ ꯇꯦꯅꯋꯥ ꯃꯥꯜꯂꯤ ꯃꯥꯜꯂꯦ꯫ ꯀꯩꯅꯣꯅꯦ? ꯆꯠꯂꯣꯅꯦ꯫ ꯆꯠꯂꯣꯅꯦ ꯅꯪ꯫ ꯁꯤ ꯃꯤꯁꯦ ꯀꯔꯤ ꯃꯤꯅꯣ ꯁꯦ? ꯃꯤ ꯈꯣꯏꯗꯧ ꯁꯥꯎꯕ ꯋꯥ ꯉꯥꯡꯉꯤꯗꯣ꯫ ꯅꯣꯡꯃ ꯇꯧꯕꯤꯔ ꯀꯩꯗꯧꯒꯦ? ꯇꯧꯁꯦ ꯆꯣ꯫ ꯇꯨꯝꯅꯤꯡꯉꯥꯏ꯫ ꯔꯖꯥꯏ ꯃꯅꯨꯡ ꯕꯦꯔꯤꯀꯦꯠꯀꯨꯝꯕ ꯑꯃ ꯂꯤꯠꯁꯜꯂꯒ ꯏꯪꯉꯦ꯫ ꯇꯧꯁꯦ ꯆꯣ꯫ ꯐꯤꯁꯦ ꯂꯧꯈꯠꯀꯣ, ꯐꯤꯁꯦ ꯂꯣꯏ ꯊꯨꯞꯆꯜꯂ ꯊꯝꯃꯣ꯫ ꯐꯤꯁꯦ ꯂꯣꯏ ꯊꯨꯞꯆꯜꯂ ꯊꯝꯃꯣ꯫ ꯊꯝꯃꯣ, ꯃꯉꯥꯏ ꯃꯅꯨꯡꯗ ꯊꯝꯒꯅꯨ ꯌꯦꯡꯉꯦ꯫ ꯐꯤꯁꯦ ꯊꯨꯞꯆꯜꯂꯣ꯫ ꯊꯨꯞꯆꯜꯂꯣ꯫ ꯊꯨꯞꯆꯜꯂ ꯊꯝꯃꯣ ꯐꯤꯁꯦ ꯂꯣꯏꯅ꯫ ꯊꯝꯈ꯭ꯔꯣ ꯐꯤꯁꯦ ꯂꯣꯏꯅ ꯊꯨꯞꯆꯜꯂꯒ꯫ ꯃꯉꯥꯏ ꯃꯅꯨꯡꯗ ꯀꯥꯏꯅ? ꯊꯨꯞꯆꯟꯈ꯭ꯔꯣ ꯐꯤꯁꯦ꯫ ꯊꯨꯞꯆꯟꯈ꯭ꯔꯣ꯫ ꯊꯨꯞꯆꯟꯈ꯭ꯔꯣ꯫ ꯌꯦꯔꯨꯝꯁꯦ ꯂꯣꯏꯅ ꯂꯪꯉꯛꯇꯣꯏꯕ ꯅꯃꯥꯏꯗ꯫ ꯊꯨꯞꯆꯟꯈ꯭ꯔꯣ ꯌꯦꯔꯨꯝꯁꯦ, ꯐꯤꯁꯦ ꯂꯣꯏ ꯊꯨꯞꯆꯟꯈ꯭ꯔꯣ꯫ ꯅꯀꯣꯛꯇꯣ ꯊꯣꯝꯇꯠꯇꯕ ꯊꯣꯝꯇꯠꯂ ꯅꯀꯣꯛꯇꯣ ꯊꯨꯒꯥꯏ ꯐꯩ ꯅꯀꯣꯛꯇꯣ꯫ ꯅꯪ ꯌꯥꯝ ꯀꯜꯂꯦ꯫ ꯊꯨꯒꯥꯏꯔ ꯅꯀꯣꯛꯇꯣ꯫ ꯅꯪ ꯌꯥꯝ ꯀꯜꯂꯦ꯫ ꯃꯤ ꯎꯁꯤꯠꯇ ꯆꯥꯔꯦ꯫ ꯅꯪ ꯌꯥꯝ ꯀꯜꯂꯦ꯫ ꯕꯥ, ꯅꯪ ꯑꯩꯉꯣꯟꯗ ꯈꯠꯅ ꯍꯧꯔꯛꯀꯅꯨ ꯚꯥꯏ, ꯃꯇꯥꯁꯤꯒ ꯐꯖ ꯍꯥꯏꯁꯤꯅꯤ ꯆꯠꯂꯣ ꯍꯥꯏꯅ꯫ ꯅꯪ ꯆꯠꯂꯨꯅ, ꯅꯪ ꯇꯧꯖꯔꯣ꯫ ꯐꯖꯅ ꯍꯥꯏꯅ ꯆꯠꯂꯣ꯫ ꯐꯤꯁꯦ ꯄꯨꯂꯞ ꯊꯨꯞꯆꯟꯈꯣ ꯆꯠꯂꯣ꯫ ꯃꯤ ꯎꯁꯤꯠꯇꯕ ꯌꯥꯝ ꯉꯥꯡꯕ꯫ ꯑꯃꯗ ꯑꯃꯨꯛ ꯌꯦꯔꯨꯝ ꯍꯧꯔꯨꯆꯣꯒ, ꯑꯗꯩ ꯆꯥꯛ ꯇꯧꯔꯨꯆꯣꯒ, ꯐꯤ ꯊꯨꯞꯆꯟꯈꯣ ꯐꯤꯁꯦ꯫ ꯃꯥ ꯐꯝ ꯂꯩꯔꯒ꯫ ꯅꯪ ꯀꯩꯗꯧꯔꯤꯒꯦ ꯍꯧꯖꯤꯛ? ꯑꯩ ꯈ꯭ꯋꯥꯡ ꯅꯥꯏ, ꯐꯤ ꯊꯨꯞꯆꯟꯈꯣ꯫ ꯊꯨꯞꯆꯜꯂꯨ, ꯐꯤꯁꯦ ꯄꯥꯏ ꯊꯝꯃꯣ꯫ ꯉꯥꯛꯇꯪ ꯈ꯭ꯋꯥꯡꯒ ꯅꯥꯈ꯭ꯔꯦꯅꯦ꯫ ꯍꯥꯏꯔꯛꯏꯗꯤ ꯕꯤꯁꯅꯨ, ꯕꯤꯁꯅꯨ ꯀꯩꯅꯣꯅꯦ? ꯅꯥꯏ, ꯈ꯭ꯋꯥꯡ ꯅꯥꯏ, ꯊꯨꯞꯆꯜꯂꯣ꯫ ꯅꯥꯗꯦ, ꯅꯥꯗꯦ ꯍꯥꯏꯅꯨ, ꯕꯤꯁꯅꯨ, ꯕꯤꯁꯅꯨ ꯐꯠꯇꯦ꯫ ꯊꯨꯞꯆꯟꯈꯣ, ꯐꯤꯁꯦ ꯊꯨꯞꯆꯟꯈꯣ꯫ ꯅꯥꯗꯦ꯫ ꯊꯨꯞꯆꯟꯈꯣ ꯐꯤꯁꯦ, ꯑꯩ ꯅꯥꯏ ꯂꯣꯏꯔꯦ, ꯅꯪ ꯁꯨꯕꯤꯌꯣ ꯍꯥꯏꯔꯗꯤ ꯍꯥꯏꯔꯛꯏꯗꯨꯅꯦ, ꯊꯨꯞꯆꯟꯈ꯭ꯔꯣ꯫ ꯐꯠꯇꯦ, ꯀꯩꯅꯣ, ꯀꯔꯤ? ꯐꯤꯁꯦ ꯊꯨꯞꯆꯟꯈ꯭ꯔꯣ꯫ ꯍꯥꯏꯔꯛꯏꯗꯨꯅꯦ꯫ ꯐꯤ ꯊꯨꯞꯆꯟꯈ꯭ꯔꯣ꯫ ꯃꯁꯤ ꯃꯤꯁꯦ ꯀꯩꯗꯧꯔꯤꯅꯣ ꯈꯪꯗꯦꯅꯦ꯫ ꯐꯤ ꯊꯨꯞꯆꯟꯈ꯭ꯔꯣ, ꯅꯥꯒꯦꯔꯥ ꯅꯥꯔꯣꯏꯔꯥ ꯐꯔꯦ, ꯐꯤ ꯊꯨꯞꯆꯟꯈ꯭ꯔꯣ꯫ ꯅꯥꯗꯦ, ꯆꯣ꯫ ꯐꯤ ꯊꯨꯞꯆꯟꯈ꯭ꯔꯣ꯫ ꯅꯥꯗꯦ꯫ ꯐꯤ ꯊꯨꯞꯆꯟꯈ꯭ꯔꯣ, ꯅꯥꯗꯦ, ꯆꯣ, ꯅꯥꯗꯦ, ꯆꯣ꯫ ꯅꯥꯗꯦ, ꯆꯣ, ꯐꯤ ꯊꯨꯞꯆꯟꯈ꯭ꯔꯣ, ꯆꯣ꯫ ꯊꯨꯞꯆꯟꯈ꯭ꯔꯣ, ꯆꯣ꯫ ꯊꯣꯛꯂꯣ, ꯆꯣ꯫ ꯅꯥꯏ ꯑꯗꯨꯏꯗꯤ ꯈ꯭ꯋꯥꯡ, ꯆꯣ꯫ ꯇꯨꯀꯠꯆꯔꯦꯗ꯫ ꯐꯤ ꯊꯨꯞꯆꯟꯈ꯭ꯔꯣ, ꯆꯣ꯫ ꯑꯩ ꯅꯨꯡꯁꯤꯠ ꯀꯥꯔꯛꯇꯣꯔꯦꯕ ꯉꯁꯤ꯫ ꯆꯠꯂꯣ, ꯍꯧꯒꯠꯂꯣ, ꯆꯣ, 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 ꯐꯤ ꯊꯨꯞꯆꯟꯈ꯭ꯔꯣ꯫ ꯆꯣ, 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 ꯐꯤ ꯊꯨꯞꯆꯟꯈ꯭ꯔꯣ꯫ ꯆꯣ, ꯂꯥꯎ꯫ ꯇꯧꯒꯅꯨ, ꯆꯣ꯫ ꯇꯧꯒꯅꯨ, ꯐꯤ ꯊꯨꯞꯆꯟꯈ꯭ꯔꯣ꯫ ꯍꯣꯏ, ꯍꯣꯏ, ꯍꯣꯏ꯫ ꯐꯤ ꯊꯨꯞꯆꯜꯂꯣ, ꯑꯗꯨꯗꯤ ꯑꯩ ꯃꯥꯡꯗ, ꯑꯩ ꯃꯥꯡꯗ ꯍꯧꯖꯤꯛ ꯐꯤ ꯊꯨꯞꯆꯜꯂꯣ꯫ ꯊꯨꯞꯆꯟꯒꯦ, ꯆꯣ, ꯆꯣ, ꯐꯤ ꯊꯨꯞꯆꯜꯂꯣ꯫ ꯐꯤ ꯊꯨꯞꯆꯟꯒꯦ꯫ ꯌꯦꯔꯨꯝ ꯄꯨꯔ ꯆꯠꯈ꯭ꯔꯣ꯫ ꯆꯠꯂꯣꯅꯦ꯫ ꯑꯩ ꯂꯣꯏꯁꯤꯜꯂꯝꯒꯦ, ꯂꯣꯏꯁꯤꯜꯂꯝꯒꯦ꯫ ꯍꯧꯔꯣ, ꯆꯠ, ꯌꯦꯔꯨꯝ ꯍꯧꯔꯣ꯫ ꯑꯩ ꯂꯣꯏꯁꯤꯜꯂꯝꯒꯦ, ꯌꯦꯔꯨꯝ ꯆꯠꯂꯣ꯫ ꯍꯧꯔꯣ, ꯐꯤ ꯊꯨꯞꯆꯜꯂꯝꯃ ꯌꯦꯔꯨꯝ ꯍꯧꯔꯣ, ꯂꯣꯏꯔꯦ꯫ ꯁꯤ ꯃꯤꯁꯦ ꯀꯔꯤ ꯃꯤꯅꯣ ꯁꯦ? ꯃꯊꯧ ꯇꯥꯗꯦ꯫ ꯆꯠꯂꯣꯕ꯫ ꯑꯩ ꯇꯧꯔꯣꯏ, ꯑꯩ ꯇꯧꯔꯣꯏ, ꯅꯪ ꯁꯥꯔꯚꯤꯁꯤꯡ ꯅꯪ ꯆꯠꯇꯣꯏ ꯃꯤꯗꯅ, ꯅꯪ ꯆꯥꯛ ꯇꯧꯔ ꯅꯪ ꯊꯛꯑ ꯆꯠꯂꯣ꯫ ꯑꯔꯦ, ꯖꯍꯥꯖ ꯆꯠꯁꯟꯖ ꯇꯧꯕꯅꯦ, ꯀꯣꯟ ꯖꯍꯥꯖ ꯇꯧꯕꯅꯦ꯫ ꯆꯠꯂꯣ, ꯅꯪ ꯇꯧꯔꯣ, ꯆꯠꯂꯣ꯫ ꯇꯧꯔꯣ, ꯆꯠꯂꯣ꯫ ꯂꯣꯏꯁꯟꯕꯤꯒꯦ, ꯆꯠꯂꯣꯕ꯫ ꯇꯧꯔꯣ꯫ ꯑꯩ ꯂꯣꯏꯁꯟꯕꯤꯒꯦ, ꯅꯪ ꯆꯥꯛ ꯇꯧꯔꯣ꯫ ꯇꯧꯔꯣ ꯍꯥꯏꯗꯤ, ꯆꯠꯂꯣ, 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 ꯆꯥꯛ ꯇꯧꯔꯣ꯫ ꯃꯁꯤꯁꯨ ꯂꯣꯏꯁꯟ ꯊꯕꯛ ꯇꯧꯗꯧꯕ꯫ ꯀꯣꯜ ꯂꯤꯛꯁꯨ ꯐꯦꯡꯗꯣ꯫ ꯑꯩ ꯂꯣꯏ ꯁꯨ ꯂꯩꯔꯣ, ꯑꯩ ꯏꯃꯨꯡ ꯊꯕꯛꯁꯦ꯫ ꯁꯨꯔꯣ꯫ ꯉꯁꯤ ꯁꯨꯇꯤꯅꯤꯅ ꯁꯨꯔꯣ꯫ ꯏꯌꯦ꯫ ꯌꯥ꯫ ꯌꯦꯔꯨꯝꯁꯦ ꯂꯥꯡꯉ ꯇꯧꯒꯅꯨ, ꯇꯧꯒꯅꯨ, ꯇꯧꯒꯅꯨ꯫ ꯑꯣ, ꯌꯦꯔꯨꯝ ꯀꯥꯏꯅꯤ ꯕꯕꯥ꯫ ꯀꯥꯏꯒꯦ ꯀꯥꯏꯁꯅꯨ, ꯇꯧꯒꯅꯨ꯫ ꯊꯥꯒꯦ ꯀꯥꯏꯅꯤ ꯕꯕꯥ꯫ ꯇꯧꯒꯅꯨ꯫ ꯍꯧꯒꯠꯂꯣ, ꯍꯧꯖꯤꯛ ꯐꯃꯨꯡ ꯌꯦꯔꯨꯝ ꯊꯝꯃꯣ, ꯅꯪ ꯇꯧꯒꯅꯨ꯫ ꯅꯪ ꯄꯨꯔ ꯆꯠꯈ꯭ꯔꯣ, ꯅꯪ ꯄꯨꯔ ꯆꯠꯈ꯭ꯔꯣ, ꯍꯧꯒꯠꯂꯣ꯫ ꯑꯩ ꯄꯨꯔ ꯆꯠꯂꯣ, ꯍꯧꯒꯠꯂꯣ꯫ ꯄꯨꯔ ꯆꯠꯈ꯭ꯔꯣ, ꯍꯧꯒꯠꯂꯣ꯫ ꯆꯠꯂꯣ, ꯆꯠꯂꯣ꯫ ꯇꯧꯖꯅꯨ, ꯍꯧꯒꯠꯂꯣ, ꯇꯧꯖꯅꯨ꯫ ꯆꯠꯂꯣ, ꯆꯠꯂꯣ, ꯍꯧꯒꯠꯂꯣ꯫ ꯃꯊꯧ ꯇꯥꯗꯦ, ꯑꯩ ꯐꯝꯗꯣꯏꯅꯤ꯫ ꯍꯧꯒꯠꯂꯣ꯫ ꯑꯩ ꯉꯁꯤ ꯄꯣꯊꯥꯗꯣꯏꯅꯤ, ꯑꯩ ꯔꯦꯁ ꯇꯧꯗꯣꯏꯅꯤ꯫ ꯅꯪ ꯍꯧꯔꯣ, ꯆꯠꯂꯣ, ꯅꯪ ꯍꯧꯔꯣ꯫ ꯍꯧꯒꯠꯂꯣ꯫ ꯅꯪ ꯍꯧꯔꯣ꯫ ꯍꯧꯒꯠꯂꯣ, ꯍꯧꯒꯠꯂꯣ, ꯍꯧꯒꯠꯂꯣ꯫ ꯑꯦ, ꯇꯧꯖꯅꯨ꯫ ꯍꯧꯒꯠꯂꯣ, ꯍꯧꯒꯠꯂꯣ, ꯆꯠꯂꯣ, ꯆꯠꯂꯣ꯫ ꯇꯧꯖꯅꯨ꯫ ꯆꯠꯂꯣ, ꯆꯠꯂꯣ, ꯍꯧꯒꯠꯂꯣ꯫ ꯍꯧꯒꯠꯂꯣ꯫ ꯅꯪ ꯃꯊꯧ ꯇꯥꯗꯦ꯫ ꯅꯪ ꯄꯨꯔꯣ, ꯌꯦꯔꯨꯝꯁꯦ ꯄꯨꯔꯣ, ꯆꯠꯂꯣ꯫ ꯍꯧꯒꯠꯂꯣ, ꯍꯧꯒꯠꯂꯣ꯫ ꯚꯤꯗꯤꯑꯣ ꯑꯃ ꯀꯥꯞꯁꯦ ꯌꯥꯗ꯭ꯔꯥ? ꯑꯩ ꯅꯪ ꯋꯥ ꯇꯥꯒꯗ꯭ꯔꯥ? ꯅꯪ ꯋꯥ ꯇꯥꯒꯗ꯭ꯔꯥ? ꯑꯩ ꯚꯤꯗꯤꯑꯣ ꯑꯃ ꯀꯥꯞꯁꯦ ꯌꯥꯗ꯭ꯔꯥ? ꯅꯪ ꯋꯥ ꯇꯥꯒꯗ꯭ꯔꯥ? ꯆꯠꯂꯣꯍꯦ꯫ ꯀꯣꯃꯦꯟ ꯄꯥꯃꯤꯟꯅꯁꯤ ꯌꯥꯗꯦ, ꯑꯃ ꯇꯧꯃꯤꯟꯅꯁꯤ ꯌꯥꯗꯦ ꯃꯥꯅ꯫ ꯊꯣꯛ, ꯊꯣꯛꯀꯣ꯫ ꯀꯣꯃꯦꯟ ꯄꯥꯃꯤꯟꯅꯁꯤꯗꯁꯨ ꯃꯥꯅ ꯊꯤꯡꯉꯦ꯫ ꯍꯔꯥꯎꯅ ꯍꯥꯏꯕꯁꯨ ꯅꯠꯇꯦ, ꯑꯗꯨꯃꯥꯏꯅ ꯇꯧ, ꯃꯤ ꯈꯣꯏꯗꯧ ꯁꯥꯎꯒꯠꯂꯒ꯫ ꯅꯪ ꯑꯩ ꯀꯣꯃꯦꯟ, ꯕꯦꯠ ꯀꯣꯃꯦꯟ ꯄꯥꯃꯤꯟꯅꯁꯦ ꯑꯩ ꯌꯥꯗ꯭ꯔꯤ ꯀꯩꯒꯤꯅꯣ? ꯅꯪ ꯑꯗꯨꯝ ꯄꯥꯎ ꯍꯥꯏꯅ ꯑꯩꯈꯣꯏ, ꯑꯩ ꯌꯥꯎꯅꯤꯡꯗꯕ ꯅꯪ, ꯑꯩ ꯌꯥꯎꯗꯦ, ꯅꯪ ꯇꯧꯅꯤꯡꯕ ꯅꯪ ꯇꯧ ꯍꯥꯏꯅ ꯍꯥꯏꯕ ꯇꯥꯗꯦ ꯀꯩꯅꯣ ꯇꯧꯔꯤꯁꯦ꯫ ꯃꯨꯛꯕꯥꯡ ꯇꯧꯁꯦ ꯍꯥꯏꯅ ꯃꯥ ꯍꯧꯖꯤꯛ ꯃꯅꯥ ꯇꯧꯗꯕꯅꯤ, ꯄ꯭ꯔꯦꯡ ꯇꯧꯔꯦ, ꯃꯥꯅ ꯄ꯭ꯔꯦꯡ ꯇꯧꯔꯕ ꯀꯩꯗꯧꯒꯦ ꯌꯦꯡꯉꯨ꯫ ꯀꯩꯅꯣ ꯅꯪ ꯑꯗꯨꯃꯥꯏꯅ ꯇꯧꯔꯤꯗꯣ ꯑꯩꯉꯣꯟꯗ? ꯀꯩ ꯅꯨꯡꯉꯥꯏꯇꯕ ꯂꯩꯒꯦ ꯅꯪ? ꯑꯩꯅ ꯑꯗꯨꯛ ꯌꯥꯝ ꯄꯥꯝꯅ ꯍꯪꯖꯔꯒ ꯀꯩꯅꯣ ꯑꯗꯨꯃꯥꯏꯅ ꯇꯧꯔꯤꯗꯣ ꯅꯪ? ꯈꯅꯦ ꯈꯜꯂꯅꯤ, ꯆꯠꯂꯣꯅꯦ꯫ ꯃꯤ ꯏꯀꯥꯏ ꯆꯠꯂꯣꯅꯦ, ꯃꯤ ꯂꯣꯏ ꯇꯥꯔꯅꯤ, ꯋꯥꯊꯤ ꯋꯥꯔꯦꯝ ꯃꯤ ꯀꯥꯏꯗꯕ ꯃꯤ ꯃꯥꯡꯗ꯫ ꯅꯪ ꯇꯧꯔꯨꯔꯣ, ꯅꯪ ꯀꯥꯏꯔꯝꯗꯣꯔꯦ ꯑꯗꯣ꯫ ꯅꯪ ꯀꯥꯏꯔꯕ, ꯌꯦꯔꯨꯝ ꯀꯥꯏꯔꯕ꯫ ꯊꯨꯒꯥꯏꯈꯤꯗꯣꯏꯕ ꯂꯪꯉꯒ꯫ ꯌꯦꯔꯨꯝ ꯀꯥꯏꯔꯕ, ꯅꯪꯁꯨ ꯀꯥꯏꯔꯦ, ꯑꯗꯨꯗꯤ ꯈꯪꯉꯣ꯫ ꯊꯨꯒꯥꯏꯈꯣꯔꯥ? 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 ꯁꯦꯠꯇ ꯁꯥꯔꯗꯅ꯫ ꯊꯨꯒꯥꯏꯈꯣꯔꯥ? ꯅꯀꯣꯛꯇꯣ ꯊꯨꯒꯥꯏꯔꯨꯔꯥ ꯁꯨꯃꯥꯏꯅ? ꯇꯧꯅꯨꯅꯦ꯫ ꯅꯀꯣꯛꯇꯣ ꯊꯨꯒꯥꯏꯒꯦꯁꯦ꯫ ꯇꯧꯅꯨꯅꯦ꯫ ꯂꯋꯥꯏꯗꯣ ꯕꯣꯛ ꯂꯥꯎ ꯂꯪꯉ ꯊꯨꯒꯥꯏꯒꯦꯁꯦ꯫ ꯍꯧꯅꯨ ꯕꯕꯥ꯫ ꯃꯐꯝ ꯃꯣꯏꯗꯗꯤ ꯄꯨꯁꯤꯜꯂ ꯐꯃꯨꯡ ꯃꯊꯛꯇ ꯊꯝꯃ ꯑꯩꯉꯣꯟꯗ ꯀꯗꯔ ꯇꯧꯔꯤꯁꯤ ꯌꯦꯡꯉꯨ, ꯀꯔꯤ ꯍꯥꯏꯅꯣ ꯁꯤꯕꯣ? ꯍꯧꯅꯨ, ꯅꯪ ꯇꯧꯖꯧꯅ ꯅꯣꯡ ꯐꯥꯗꯣꯛ, ꯅꯪ ꯇꯧꯔ ꯀꯩꯗꯧꯔꯒꯦ? ꯅꯪꯅ ꯀꯔꯤ ꯍꯥꯏꯒꯦ? ꯅꯪ ꯅꯪ ꯇꯧꯔ ꯀꯩꯗꯧꯔꯒꯦ? ꯅꯪ ꯆꯥ ꯇꯧꯔ ꯀꯩꯗꯧꯔꯒꯦ? ꯚꯤꯗꯤꯑꯣ ꯃꯤ ꯃꯇꯩ ꯃꯅꯥꯎ, ꯃꯇꯩ ꯃꯅꯥꯎ ꯀꯥꯞꯄꯗꯣ ꯎꯔꯒ ꯑꯩ ꯀꯌꯥꯝ ꯅꯨꯡꯉꯥꯏꯇꯦ ꯈꯪꯕ꯭ꯔꯥ? ꯃꯤꯅꯗꯤ ꯈꯜꯂꯝꯒꯅꯤ ꯑꯩꯈꯣꯏ ꯖꯥꯔ ꯍꯔꯥꯎ ꯍꯔꯥꯎ ꯀꯥꯞꯄꯤꯃꯦꯅ꯫ ꯖꯕꯔꯗꯁꯇꯤ, ꯖꯕꯔꯗꯁꯇꯤ ꯃꯉꯣꯟꯗ ꯀꯌꯥꯝ ꯇꯛꯈꯤꯗꯣꯏꯅꯣ ꯑꯩ? ꯑꯦ, ꯅꯪ ꯅꯨꯡꯉꯥꯏꯇꯕꯗꯣ ꯑꯗꯨꯝ ꯅꯪ ꯇꯧꯖꯧ ꯍꯥꯏ꯫ ꯆꯠꯂꯨꯕ ꯇꯜꯂꯤꯕ ꯅꯪꯁꯦ꯫ ꯅꯪ ꯇꯧꯔꯨꯆꯣ, ꯑꯩ ꯇꯧꯔꯣꯏ꯫ ꯆꯠꯁꯤ, ꯆꯠꯁꯤ꯫ ꯇꯧꯒꯅꯨꯍꯦ꯫ ꯅꯪ ꯅꯝꯃꯨꯔ ꯅꯪ? ꯅꯝꯒꯅꯤ ꯈꯪꯉꯨ, ꯅꯪ ꯄꯥꯏꯗꯅ ꯅꯪ ꯃꯉꯥꯏꯔꯦ ꯅꯪ꯫ ꯍꯣꯏꯃꯥ, ꯍꯣꯏꯃꯥ꯫ ꯃꯥ, ꯃꯌꯥ ꯉꯛꯁꯦ ꯆꯨꯝꯕ ꯌꯥꯗ꯭ꯔꯦꯅꯦ꯫ ꯑꯌꯥ, ꯍꯧꯖꯤꯛ ꯀꯃꯥꯏꯅ ꯇꯧꯅꯤ ꯁꯤꯗꯤ? ꯋꯥꯏ ꯁꯪꯉꯦ, ꯋꯥꯏ ꯁꯪꯉꯦ꯫ ꯍꯣꯏꯃꯥ꯫ ꯋꯥꯏ ꯁꯪꯉꯦ꯫ ꯑꯌꯥ, ꯉꯛꯁꯦ ꯆꯨꯝꯃꯣ ꯌꯥꯗ꯭ꯔꯦꯅꯦ, ꯑꯌꯥ꯫ ꯋꯥꯏ ꯁꯪꯉꯦ꯫ ꯑꯩ ꯏꯃꯥꯗ ꯐꯣꯟ ꯇꯧꯒꯦ, ꯅꯪ ꯅꯥꯀꯣ, ꯅꯪ ꯇꯧꯒꯦ ꯌꯦꯡꯉꯨ ꯅꯪ꯫ ꯋꯥꯏ ꯁꯪꯉꯦ꯫ ꯑꯌꯥ꯫ ꯑꯁ, ꯈꯟꯅꯕ ꯍꯧꯔꯦ ꯏꯕꯦꯝꯃ꯫ ꯍꯣꯏꯃꯥ, ꯁꯤ ꯅꯥꯕꯅ ꯂꯣꯏꯔꯦ꯫ ꯍꯣꯏꯃꯥ꯫ ꯇꯧꯁꯅꯨ ꯌꯦꯡꯉꯨ꯫ ꯊꯠ ꯇꯧꯁꯅꯨ ꯇꯥꯅꯤꯡꯗꯦ꯫ ꯇꯧꯁꯅꯨꯅꯦ, ꯑꯣꯏ꯫ ꯍꯧꯒꯠꯂꯣ, ꯇꯧꯁꯅꯨ, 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 ꯆꯠꯂꯨ, ꯆꯠꯂꯨ꯫ ꯍꯤꯗꯥꯛ ꯄꯨꯔꯛꯑꯣ, ꯑꯩꯁꯦ ꯅꯥꯕꯅ ꯁꯤꯗꯣꯔꯦ, ꯑꯩ ꯉꯛꯁꯝꯁꯦ꯫ ꯆꯠꯂꯨ, ꯀꯩꯁꯨ ꯇꯧꯗꯦ, ꯆꯠꯂꯨ꯫ ꯆꯠꯂꯨ, ꯀꯩꯁꯨ ꯇꯧꯗꯦ, ꯆꯠꯂꯨ꯫ ꯁꯨꯡꯇꯧ ꯍꯦꯛ ꯇꯧꯔꯣꯏ, ꯆꯥ, ꯁꯨꯡꯇꯧ ꯍꯦꯛ ꯇꯧꯔꯣꯏ, ꯉꯛꯁꯝꯁꯦ ꯇꯦꯛꯇꯣꯔꯦ꯫ ꯀꯩꯁꯨ ꯇꯧꯔꯣꯏ, ꯆꯠꯂꯨꯅꯦ꯫ ꯍꯣꯏꯃꯥ꯫ ꯆꯥ, ꯁꯨꯡꯇꯧ ꯍꯦꯛ ꯇꯧꯔꯣꯏ, ꯅꯪ ꯇꯧꯔꯣ, ꯊꯦꯡꯉꯨ ꯊꯦꯡꯁꯦ ꯌꯦꯡꯉꯨꯅꯦ, ꯊꯦꯡꯉꯨ ꯊꯦꯡꯁꯦꯅꯦ꯫ ꯈꯤꯇꯪ ꯁꯨꯃꯥꯏꯅ ꯏꯜꯂꯤꯅꯦ, ꯁꯨꯃꯥꯏꯅ꯫ ꯇꯦꯛꯇꯣꯔꯦ, ꯉꯛꯁꯝ ꯇꯦꯛꯇꯣꯔꯦ꯫ ꯑꯩ ꯅꯥꯕꯅ ꯂꯣꯏꯔꯦ, ꯍꯤꯗꯥꯛ ꯄꯨꯔꯛꯎ꯫ ꯅꯥꯗꯅꯕ ꯍꯤꯗꯥꯛ ꯄꯨꯔꯛꯎ꯫ ꯅꯥꯗꯅꯕ ꯍꯤꯗꯥꯛ ꯄꯨꯔꯛꯎ꯫ ꯍꯣꯏꯃꯥ, ꯃꯦꯅ ꯅꯥꯔꯦ, ꯃꯦꯅ ꯅꯥꯔꯦ꯫ ꯀꯩꯅꯣ ꯇꯧꯁꯤꯟꯅꯅꯨ, ꯇꯥꯅꯤꯡꯗꯦ꯫ ꯃꯦꯅ ꯅꯥꯔꯦ꯫ ꯄꯨꯂꯥꯎ, ꯍꯤꯗꯥꯛ ꯄꯨꯂꯥꯎ꯫ ꯌꯦꯡꯒꯦꯅꯦ꯫ ꯑꯩ ꯀꯔꯤꯝ ꯇꯧꯁꯟꯅꯩ ꯅꯠꯇꯦ, ꯄꯨꯂꯥꯎ꯫ ꯌꯦꯡꯒꯦꯅꯦ, ꯀꯩꯅꯣꯅꯦ꯫ ꯄꯨꯂꯥꯎ꯫ ꯈꯤꯇꯪ ꯁꯨꯃꯥꯏꯅ ꯏꯜꯂꯤ ꯀꯩꯅꯣꯅꯦ꯫ ꯅꯥꯕꯅ ꯂꯣꯏꯔꯦ꯫ ꯀꯩꯁꯨ ꯇꯧꯗꯦ, ꯇꯧꯗꯦ꯫ ꯇꯧꯒꯅꯨ, ꯅꯥꯕꯅ ꯂꯣꯏꯔꯦꯕ꯫ ꯀꯩꯁꯨ ꯇꯧꯗꯦ꯫ ꯃꯤ ꯂꯣꯏ ꯇꯥꯏ, ꯈꯔ ꯌꯥꯔꯦ꯫ ꯇꯧꯁꯅꯨ꯫ ꯄꯨꯛ ꯂꯥꯎꯈꯔꯦꯅꯦ, ꯑꯩ ꯀꯃꯥꯏꯅ ꯇꯧꯅꯤ ꯁꯤꯗꯤ? ꯄꯨꯛ ꯂꯥꯎꯈ꯭ꯔꯦ꯫ ꯇꯨ꯫ ꯄꯨꯛ ꯂꯥꯎꯈ꯭ꯔꯦ꯫ ꯍꯤꯗꯥꯛ ꯄꯨꯔꯛꯎ, ꯍꯤꯗꯥꯛ ꯄꯨꯔꯛꯎ, ꯗꯥꯛꯇꯔꯗ, ꯗꯥꯛꯇꯔꯗ꯫ ꯅꯪꯅ ꯏꯜꯂꯨꯕꯗꯒꯤ ꯃꯀꯣꯛꯇꯣ ꯁꯨꯃꯥꯏꯅ ꯅꯥꯈ꯭ꯔꯦꯅꯦ, ꯍꯤꯗꯥꯛ ꯄꯨꯔꯛꯎ ꯆꯣ꯫ ꯋꯥꯊꯤ ꯌꯥꯝ ꯉꯥꯡꯉꯨ, ꯋꯥꯊꯤ ꯌꯥꯝ ꯉꯥꯡꯉꯨ, ꯈꯔ ꯄꯩꯒꯦ ꯌꯦꯡꯒꯦ꯫ ꯇꯧꯒꯅꯨ, ꯇꯧꯒꯅꯨ, ꯅꯥꯔꯦ, ꯇꯧꯒꯅꯨ꯫ ꯇꯧꯒꯅꯨ, ꯅꯥꯔꯦ꯫ ꯇꯧꯒꯅꯨꯅꯦ꯫ ꯄꯨꯔꯛꯎ ꯆꯣ, ꯄꯨꯔꯛꯎ, ꯍꯤꯗꯥꯛ ꯍꯥꯟꯅ ꯄꯨꯔꯛꯎ ꯆꯣ, ꯑꯇꯩ ꯑꯇꯩ ꯀꯣꯟꯅ ꯆꯣ꯫ ꯁꯨꯃꯥꯏꯅ ꯂꯩꯕꯤ, ꯁꯨꯃꯥꯏꯅ ꯂꯩꯕꯤ꯫ ꯑꯩ ꯈꯣꯡꯒꯤ ꯅꯥꯕ꯭ꯔꯣ? ꯈꯣꯡꯒꯤ ꯅꯥꯔꯦ, ꯒꯨꯛ ꯂꯥꯎꯔꯦ꯫ ꯅꯪ ꯆꯀꯠ ꯆꯀꯠ ꯑꯗꯨꯝ ꯉꯥꯡ ꯂꯩꯔꯣ ꯑꯩꯅ꯫ ꯀꯩꯁꯨ ꯇꯧꯗꯦ, ꯀꯩꯅꯣ꯫ ꯍꯤꯗꯥꯛ ꯄꯨꯔꯛꯑꯣ, ꯆꯠꯂꯣ꯫ ꯀꯩꯁꯨ ꯇꯧꯗꯦ, ꯐꯖꯅ꯫ ꯍꯤꯗꯥꯛ ꯄꯨꯔꯛꯑꯣ꯫ ꯉꯝꯗ꯭ꯔꯦ ꯑꯗꯣ꯫ ꯉꯛꯁꯝꯁꯦ ꯄꯩ ꯉꯝꯗꯦ, ꯁꯨꯃꯥꯏꯅ ꯂꯩꯔꯣꯔꯥ ꯑꯩ ꯁꯨꯃꯥꯏꯅ? ꯑꯩ ꯆꯥꯛ ꯆꯥꯔꯣꯔꯥ ꯑꯩ? ꯑꯩ ꯑꯄꯩꯕꯒ ꯂꯩꯃꯤꯟꯅ ꯉꯝꯃꯣꯏ꯫ ꯑꯄꯩꯕ ꯂꯩꯃꯤꯟꯅ ꯉꯝꯃꯣꯏ ꯍꯥꯏꯗꯤ ꯀꯩꯒꯤ ꯏꯜꯂꯤꯒꯦ ꯅꯪ? ꯄꯩꯗꯨꯁꯨ ꯌꯥꯝ ꯋꯥꯊꯤ ꯉꯥꯡꯉꯤꯅꯦ ꯅꯪ꯫ ꯀꯩꯒꯤ ꯏꯜꯂꯤꯒꯦ ꯅꯪ? ꯑꯣꯡꯒꯤ ꯅꯥꯔꯣ? ꯑꯣꯃꯛꯀꯤ ꯅꯥꯔꯦ, ꯀꯩꯒꯤ ꯏꯜꯂꯤꯒꯦ ꯅꯪ? ꯍꯧꯖꯤꯛꯇ ꯇꯧꯁꯟꯅꯔꯤ ꯀꯩꯅꯣ ꯅꯪ? ꯌꯦꯡꯉꯨ ꯅꯥꯔꯣ? ꯍꯧꯖꯤꯛ ꯑꯩ ꯉꯁꯤ ꯀꯔꯤꯝ ꯁꯨꯕ ꯉꯝꯃꯔꯣꯏ, ꯉꯛꯁꯝ ꯅꯥꯕꯅ ꯂꯣꯏꯔꯦ, ꯅꯪ ꯆꯠꯂꯣ ꯁꯨꯔꯣ꯫ ꯑꯃꯨꯛ ꯀꯥꯏ ꯇꯧꯔꯣ, ꯆꯠꯀꯦ? ꯇꯧꯔꯣ꯫ ꯌꯦꯡꯒꯦ, ꯌꯦꯡꯒꯦ꯫ ꯇꯧꯔꯣ, ꯆꯥ ꯇꯧꯕꯩ ꯍꯥꯏꯗꯅ ꯇꯧꯔꯁꯨ ꯑꯩ ꯉꯛꯁꯝꯁꯤ ꯅꯥꯔꯦ꯫ ꯁꯨꯃꯥꯏ, ꯁꯨꯃꯥꯏ, ꯁꯨꯃꯥꯏ ꯇꯧ, ꯁꯨꯃꯥꯏ, ꯁꯨꯃꯥꯏ ꯇꯧ꯫ ꯉꯝꯗꯦ꯫ ꯆꯠꯂꯣ꯫ ꯆꯨꯝꯅ ꯂꯩꯌꯨ, ꯌꯦꯡꯒꯦ, ꯆꯨꯝꯅ ꯅꯪ ꯆꯨꯝꯅ ꯂꯩꯌꯨ꯫ ꯉꯝꯗꯦꯕ꯫ ꯆꯨꯝꯃꯨꯅꯦ꯫ ꯉꯝꯗꯦ, ꯆꯠꯂꯣ꯫ ꯑꯣꯏ ꯃꯀꯤꯔ ꯐꯥꯒꯤ ꯇꯧꯔꯤꯁꯦ? ꯑꯣꯏ ꯃꯀꯤꯅꯤ, ꯆꯠꯂꯣ꯫ ꯌꯦꯡꯒꯦꯅꯦ꯫ ꯍꯤꯗꯥꯛ ꯄꯨ ꯂꯥꯎ, ꯆꯣ꯫ ꯌꯦꯡꯉꯣ, ꯌꯦꯡꯉꯣ, ꯌꯦꯡꯉꯣ꯫ ꯑꯩ ꯐꯥꯒꯤ ꯇꯧ꯫ ꯆꯨꯝꯃꯨ, ꯌꯦꯡꯉꯣ, ꯅꯪ ꯆꯨꯝꯃꯨ꯫ ꯑꯩ ꯐꯤ ꯂꯩꯔꯨꯒꯦ, ꯄꯩꯁꯥ ꯄꯤꯈꯣ꯫ ꯍꯤꯗꯥꯛꯁꯨ ꯄꯨ ꯂꯥꯛꯑꯒꯦ, ꯆꯣ꯫ ꯂꯩꯅꯤ, ꯇꯣꯉꯥꯟ ꯂꯩꯅꯤ꯫ ꯆꯣ, ꯆꯣ꯫ ꯗꯥꯛꯇꯔꯗ ꯍꯤꯗꯥꯛꯁꯨ ꯄꯨ ꯂꯥꯛꯑꯒꯦ, ꯄꯩꯁꯥ ꯄꯤꯔꯣ꯫ ꯁꯨꯃꯥꯏ, ꯁꯨꯃꯥꯏ ꯇꯧ ꯌꯦꯡꯒꯦꯅꯦ꯫ ꯄꯩꯁꯥ ꯄꯤꯔꯣ꯫ ꯍꯥ? ꯄꯩꯁꯥ ꯄꯤꯔꯣ꯫ ꯄꯤꯒꯦ ꯅꯪ, ꯄꯤꯒꯦ ꯅꯪ꯫ ꯍꯥꯟꯅ ꯐꯍꯜꯂꯣ, ꯍꯥꯟꯅ ꯐꯍꯜꯂꯣ꯫ ꯍꯤꯗꯥꯛ ꯄꯨꯔꯛꯑꯣ, ꯑꯗꯨꯗꯤ꯫ ꯎꯪꯒꯤ ꯅꯥ, ꯎꯪꯒꯤ ꯅꯥꯔꯣ, ꯐꯪꯉꯦ꯫ ꯎꯪꯒꯤ ꯅꯥꯔꯣ꯫ ꯍꯥ? ꯍꯤꯗꯥꯛ ꯄꯨꯔꯛꯑꯣ꯫ ꯍꯤꯗꯥꯛ ꯄꯨꯔꯛꯑꯣ꯫ ꯋꯥꯊꯤ ꯌꯥꯝ ꯉꯥꯡꯒꯅꯨ, ꯋꯥꯊꯤ ꯌꯥꯝ ꯉꯥꯡꯉꯦ, ꯁꯥꯎꯅꯤꯡꯉꯦ, ꯇꯧꯕ ꯅꯨꯡꯉꯥꯏꯇꯕ ꯋꯥꯊꯤ ꯇꯧꯅꯨ꯫ ꯅꯪꯗ ꯅꯠꯇꯦ ꯁꯥꯎ ꯍꯥꯏꯔꯤꯁꯦ, ꯑꯩꯁꯨ ꯁꯥꯎ ꯍꯥꯏ꯫ ꯎꯪꯒꯤ ꯅꯥꯔꯣ? ꯎꯪꯒꯤ ꯅꯥꯔꯦ꯫ ꯁꯨꯃꯥꯏ, ꯁꯨꯃꯥꯏ, ꯁꯨꯃꯥꯏ꯫ ꯂꯨꯗꯥ ꯇꯧꯔꯤꯔꯣ ꯅꯥꯔꯦ꯫ ꯅꯥꯕꯅ꯫ ꯍꯥ? ꯅꯥꯕꯅ ꯂꯣꯏꯔꯦ ꯉꯁꯤ꯫ ꯑꯣꯏ ꯃꯀꯤꯔ? ꯑꯣꯏ ꯃꯀꯤ꯫ ꯆꯠꯂꯣ, ꯍꯧꯒꯠꯂꯣ, ꯍꯧꯒꯠꯂꯣ꯫ ꯀꯩꯁꯨ ꯇꯧ, ꯐꯥꯒꯤ ꯇꯧ, ꯈꯇꯪ ꯈꯇꯪ ꯅꯨꯡꯁꯤꯠ ꯆꯪꯉꯦ, ꯐꯥꯒꯤ ꯐꯥꯒꯤ ꯇꯧ꯫ ꯆꯠꯂꯣ, ꯆꯠꯂꯣ꯫ ꯆꯠꯂꯣ, ꯆꯠꯂꯣ꯫ ꯅꯥꯕꯅ ꯂꯣꯏꯔꯦ꯫ ꯐꯖꯩ, ꯅꯪ ꯐꯖꯩ꯫ ꯅꯪ ꯆꯣꯡ ꯆꯣꯡ ꯉꯥꯡ꯫ ꯄꯩꯁꯥ ꯊꯝꯈ꯭ꯔꯣ, ꯌꯦꯔꯨꯝ ꯕꯣꯔꯥ ꯍꯧꯔꯣ꯫ ꯍꯧꯒꯠꯂꯣ, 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 ꯑꯗꯨꯃꯥꯏꯅ ꯇꯧꯕ ꯍꯧꯅꯗꯦ, ꯍꯧꯒꯠꯂꯣ꯫ ꯁꯨꯝ ꯇꯧꯋꯦ, ꯇꯧꯔꯣꯏ ꯉꯁꯤ꯫ ꯍꯧꯒꯠꯂꯣ꯫ ꯅꯥꯔꯤꯕ ꯌꯦꯡꯉꯣ, ꯅꯥꯔꯤꯕ, ꯅꯥꯔꯤꯕ꯫ ꯍꯥꯟꯅꯒꯤ ꯅꯤꯄꯥꯒꯤ ꯄꯜꯂꯦ ꯌꯥꯗꯦ, ꯂꯩꯁꯥꯔꯝꯃꯒ ꯍꯥꯏꯔꯁꯨ ꯑꯗꯨꯁꯨ ꯁꯥꯎꯔꯤ꯫ ꯀꯔꯤ ꯍꯥꯏꯔꯨꯒꯦ ꯑꯗꯨꯑꯣꯏꯗꯤ ꯑꯩ? ꯂꯩꯁꯥꯔꯝꯃꯗꯤ ꯑꯩ ꯅꯉꯣꯟꯗ ꯍꯟꯅꯕꯨ ꯌꯦꯡꯉꯣꯏ, ꯆꯠꯂꯣ꯫ ꯇꯜꯂꯤꯕ ꯅꯪ ꯑꯗꯨꯝ ꯆꯠꯀꯠ ꯆꯠꯀꯠ ꯇꯧ꯫ ꯑꯩ ꯂꯩꯁꯥꯔꯝꯃꯗꯤ ꯍꯟꯅꯕꯨ ꯌꯦꯡꯉꯣꯏ, ꯆꯠꯂꯣ꯫ ꯑꯩ ꯁꯨꯃꯥꯏꯅ ꯍꯥꯏꯕ ꯏꯟꯗꯕ ꯃꯤꯁꯦ ꯁꯨꯡꯂꯩ ꯂꯩꯅꯤꯡꯗꯦ, ꯁꯨꯡꯂꯩ ꯂꯩꯅꯤꯡꯗꯦ꯫ ꯍꯧꯖꯤꯛꯇꯤ ꯂꯩꯁꯜꯂꯨꯕꯩ ꯈꯥꯡꯉꯤꯕ, ꯆꯠꯂꯣ, ꯆꯠꯂꯣ꯫ ꯅꯪꯅ ꯉꯛꯁꯝ ꯏꯜꯂꯤꯗꯣ ꯅꯪ ꯈꯣꯏꯗꯧ ꯁꯥꯎꯗ꯭ꯔꯤꯕꯣ ꯍꯧꯖꯤꯛꯐꯥꯎ? ꯌꯥꯔꯦ, ꯀꯟꯅ ꯀꯩꯁꯨ ꯏꯟꯕꯗ ꯂꯥꯛꯑꯅꯨ꯫ ꯅꯪ ꯅꯥꯔꯤꯁꯤꯗꯤ ꯀꯔꯤꯒꯤ? ꯐꯔꯦ꯫ ꯉꯛꯁꯝꯅ ꯅꯥꯔꯤꯁꯤꯅ ꯀꯔꯤꯒꯤ? ꯃꯥꯏꯗ ꯊꯣꯛꯁꯤꯟ ꯇꯧꯕ ꯅꯨꯡꯁꯤꯠ ꯆꯪꯗꯕꯅꯤ꯫ ꯆꯠꯂꯣ, ꯆꯥ ꯇꯧꯔꯣ, ꯆꯣ꯫ ꯅꯣꯡꯃ ꯅꯤꯄꯥꯅꯦꯅ ꯅꯣꯏ ꯇꯧ ꯌꯥꯗꯦ ꯑꯩ ꯂꯩꯕ꯭ꯔꯥꯅꯦ? ꯆꯠꯂꯣ ꯍꯥꯏꯕ꯫ ꯍꯧꯒꯠꯂꯣ꯫ ꯆꯠꯂꯣ, ꯇꯧꯔꯣ, ꯑꯩ ꯈꯪꯗꯦ, ꯁꯨꯡꯍꯧ ꯍꯧꯒꯠꯂꯣꯏ, ꯆꯣ꯫ ꯅꯪꯅ ꯍꯥꯏꯔꯦ, ꯑꯩ ꯁꯨꯡꯍꯧ ꯍꯧꯒꯠꯂꯣꯏ, ꯆꯣ꯫ ꯅꯪꯅ ꯑꯩ ꯍꯥꯏꯕ ꯚꯤꯗꯤꯑꯣ ꯑꯃ ꯀꯥꯃꯤꯟꯅꯁꯦ ꯌꯥꯗ꯭ꯔꯦ, ꯑꯩ ꯍꯧꯒꯠꯀꯗ꯭ꯔꯥ? ꯑꯩ ꯁꯨꯡꯍꯧ ꯍꯧꯒꯠꯂꯣꯏ, ꯆꯣ꯫ ꯁꯨꯡꯍꯧ ꯍꯧꯒꯠꯂꯣꯏ꯫ ꯀꯔꯤ ꯇꯧꯒꯦ ꯍꯥꯏꯅꯣ ꯅꯪꯗꯣ? ꯑꯗꯨ ꯄꯥꯝꯃꯤ ꯐꯔꯦ, ꯑꯩ ꯇꯧꯔꯦꯅ, ꯀꯩꯗꯧꯔꯒꯦ ꯅꯪ? ꯐꯔꯦ, ꯇꯧꯔꯣ ꯍꯥꯏꯔꯦ, ꯇꯧꯍꯜꯂꯦꯗꯅ, ꯀꯩꯗꯧꯔꯒꯦ? ꯑꯗꯨꯝ ꯃꯤꯉꯣꯟꯗ ꯑꯃꯨꯛꯀ ꯄꯥꯝꯁꯨ ꯄꯥꯝꯗꯅ ꯑꯩꯉꯣꯟꯗ ꯑꯗꯨꯝ ꯁꯨ ꯁꯨ ꯇꯩꯗꯣ ꯀꯩ ꯍꯥꯏꯅꯣ ꯑꯗꯨꯕꯨ? ꯇꯧꯃꯤꯟꯅꯗꯣꯏꯕ ꯏꯇꯩꯅ꯫ ꯌꯥꯔꯦ, ꯑꯩ ꯊꯕꯛꯇꯨ ꯑꯃꯨꯛ ꯆꯠꯇ꯭ꯔ ꯈꯣꯠꯇ꯭ꯔ ꯑꯗꯨꯝ ꯊꯕꯛ ꯑꯃ ꯇꯧꯗ ꯈꯣꯠꯇ꯭ꯔ ꯅꯪ ꯌꯨꯇꯨꯕ ꯇꯧ ꯂꯩꯒꯗ꯭ꯔꯥ? ꯉꯛꯁꯝ ꯍꯧꯖꯤꯛꯐꯥꯎ ꯅꯥꯔꯤꯁꯦ꯫ ꯀꯩꯁꯨ ꯇꯧꯔꯣꯏ, ꯆꯪꯉꯦ, ꯀꯩꯁꯨ ꯐꯖꯒꯅꯤ ꯍꯥꯏ꯫ ꯗꯥꯛꯇꯔ ꯍꯤꯗꯥꯛ ꯑꯩ ꯇꯨꯃꯤꯟ ꯂꯩꯔꯦ, ꯄꯩꯁꯥ ꯇꯤꯡꯗꯣꯏꯗꯨꯗꯤ꯫ ꯑꯁꯦ ꯂꯧꯒꯦꯅꯦ꯫ ꯄꯩꯁꯥ ꯇꯤꯡꯗꯣꯏꯗꯨꯗꯤ ꯃꯥꯗꯤ꯫ ꯂꯧꯒꯦꯁꯦ, ꯅꯪ ꯌꯥꯝ ꯅꯨꯡꯉꯥꯏꯇ ꯂꯧꯒꯦꯁꯦ꯫ ꯀꯩꯁꯨ ꯇꯧꯔꯣꯏ, ꯅꯨꯡꯁꯤꯠ ꯆꯪꯉꯤꯅꯦ, ꯃꯥ ꯂꯣꯏ ꯐꯖꯩ꯫ ꯅꯨꯡꯉꯥꯏꯇ ꯉꯥꯡꯅ ꯂꯧꯒꯦꯁꯦ, ꯑꯩ ꯈꯜꯂꯦ, ꯍꯤꯗꯥꯛ ꯂꯧꯒꯦ ꯉꯥꯡꯅ꯫ ꯑꯁꯦꯡꯕ ꯇꯥ ꯄꯨ ꯂꯥꯎ, ꯉꯝꯃꯗꯤ꯫ ꯏꯄꯥ ꯃꯆꯥ꯫ ꯍꯣꯏ, ꯍꯥꯏꯒꯦꯁꯨ ꯑꯁꯦꯡꯕ ꯇꯥ ꯍꯥꯏꯒꯦ꯫ ꯑꯩꯅ ꯋꯥꯊꯤ ꯃꯥꯏ ꯍꯥꯏꯗꯣ ꯆꯠꯂꯒ ꯑꯩꯉꯣꯟꯗ ꯋꯥꯊꯤ ꯌꯥꯝ ꯉꯥꯡꯕ ꯍꯦꯟꯅ ꯃꯉꯛꯇ ꯁꯨꯃꯥꯏꯅ ꯄꯥꯏ, ꯁꯨꯃꯥꯏꯅ ꯄꯣꯏ ꯊꯨꯗꯦꯛꯈ꯭ꯔꯦ꯫ ꯅꯨꯡꯁꯤꯠ ꯆꯪꯉꯤ꯫ ꯅꯥꯏꯌꯦꯕ ꯁ꯭ꯋꯥꯏꯁꯦ꯫ ꯅꯨꯡꯁꯤꯠ ꯆꯪꯉꯤ ꯑꯣꯏꯔꯝꯒꯅꯤꯅꯦ꯫ ꯅꯨꯡꯁꯤꯠ ꯆꯪꯒꯦꯔꯥ ꯆꯪꯉꯣꯏꯔꯥ ꯅꯥꯔꯦ ꯂꯣꯏꯔꯦ꯫ ꯅꯥꯏ꯫ ꯅꯊꯧ ꯋꯥꯗ ꯆꯥꯛ ꯆꯥꯛ ꯋꯥꯊꯤ ꯉꯥꯡ꯫ ꯅꯪꯉꯣꯟꯗ ꯅꯣꯡꯃ ꯕ꯭ꯔꯦꯛꯐꯥꯁ ꯇꯧ ꯍꯥꯏꯅ ꯅꯪ ꯋꯥꯊꯤ, ꯋꯥꯊꯤ, ꯑꯔꯦ, ꯌꯥꯔ, ꯋꯥꯊꯤ, ꯕ꯭ꯔꯦꯛꯐꯥꯁ ꯋꯥꯊꯤ꯫ ꯋꯥꯔꯤꯗ ꯇꯧꯔꯣꯏ ꯍꯥꯏꯗꯦ ꯅꯪꯉꯣꯟꯗ, ꯅꯪ ꯅꯥꯔꯗꯤ ꯐꯖꯅ ꯍꯥꯏꯔꯤꯁꯤꯡꯗꯣ ꯐꯖꯅ ꯂꯦꯡꯉꯨ ꯌꯦꯡꯉꯤꯅꯦ꯫ ꯅꯥꯏꯌꯦꯕ꯫ ꯍꯤꯗꯥꯛ ꯄꯨꯔꯛꯎ, ꯑꯁꯦꯡꯕ ꯇꯥ ꯍꯤꯗꯥꯛ ꯄꯨꯔꯛꯎ꯫ ꯇꯧꯁꯟꯅꯤꯡꯉꯤꯁꯦ ꯋꯥꯊꯤ ꯉꯥꯡꯉꯤ꯫ ꯑꯃꯨꯛꯀ ꯅꯥꯕ꯭ꯔꯣ? ꯑꯃꯨꯛꯀ ꯅꯥꯏ꯫ ꯃꯣꯂꯣꯝ ꯃꯨꯛꯀ ꯂꯧꯗ ꯌꯥꯔꯣꯏ꯫ ꯆꯣ, ꯍꯤꯗꯥꯛ ꯄꯨꯔꯛꯎ꯫ ꯆꯧꯁꯤ꯫ ꯂꯣꯏ ꯍꯥꯏꯔ ꯄꯨꯔꯛꯎ, ꯅꯪꯅ ꯍꯥꯏꯔ ꯄꯨꯔꯛꯎ꯫ ꯑꯩ ꯀꯩꯒꯤ ꯆꯠꯇꯣꯏꯕ? ꯆꯠꯁꯤ, ꯆꯠꯁꯤ꯫ ꯑꯩ ꯀꯩꯒꯤ ꯆꯠꯇꯣꯏꯕ? ꯑꯝꯇ ꯌꯦꯡꯍꯟ꯫ ꯑꯩ ꯀꯩꯒꯤ ꯆꯠꯇꯣꯏꯕ? ꯈꯖꯤꯛ ꯈꯔ ꯅꯥꯏ ꯅꯠꯇ꯭ꯔꯒ ꯅꯨꯡꯁꯤꯠ ꯆꯪꯉꯤ ꯑꯣꯏꯔꯝꯒꯅꯦꯕ꯫ ꯃꯌꯥꯝ ꯅꯥꯏ, ꯅꯪ ꯄꯨꯔꯛꯎ ꯍꯤꯗꯥꯛ, ꯅꯪ ꯄꯨꯔꯛꯎ꯫ ꯑꯃꯨꯛꯀ ꯅꯥꯕ꯭ꯔꯣ? ꯐꯥꯒꯤ ꯅꯠꯇꯦ, ꯆꯣꯡꯉꯨ꯫ ꯍꯣꯏ, ꯃꯛꯀꯤ ꯅꯥꯔꯦ꯫ ꯁꯨꯃꯥꯏꯅ ꯑꯩ ꯏꯆꯥ ꯄꯤꯁꯛꯁꯦ ꯍꯣꯠꯅꯗꯣꯔꯁꯦ ꯅꯥꯔꯦ, ꯀꯃꯥꯏꯅ ꯍꯣꯠꯅꯗꯣꯔꯤꯕ? ꯁꯨꯃꯥꯏꯅ, ꯁꯨꯃꯥꯏꯅ, ꯁꯨꯃꯥꯏꯅ꯫ ꯅꯥꯔꯦꯁꯦ ꯄꯨꯔꯛꯎ, ꯍꯤꯗꯥꯛ ꯄꯨꯔꯛꯎ ꯆꯣ꯫ ꯀꯃꯥꯏꯅ ꯍꯥꯏꯕ? ꯅꯪꯅ ꯅꯝꯃꯨ ꯂꯩꯔꯦ ꯃꯉꯛꯁꯝꯗꯣ꯫ ꯑꯗꯨ ꯅꯥꯔꯦ, ꯒ꯭ꯔꯨꯞ ꯂꯥꯎꯈ꯭ꯔꯦ꯫ ꯆꯣ꯫ ꯆꯣ꯫ ꯅꯪ ꯄꯨꯔꯛꯎ꯫ ꯂꯤꯁꯜꯂꯨ, ꯂꯤꯁꯜꯂꯨ, ꯂꯤꯁꯜꯂꯨ꯫ ꯑꯩ ꯁꯦꯠꯂꯣꯏ, ꯑꯩ ꯀꯃꯥꯏꯅ ꯁꯦꯠꯇꯣꯔꯤꯒꯦ? ꯂꯤꯁꯜꯂꯨ, ꯂꯤꯁꯜꯂꯨ, ꯂꯤꯁꯜꯂꯨ꯫ ꯅꯪ ꯄꯨꯔꯛꯎ꯫ ꯂꯥ, ꯆꯠꯂꯨ, ꯂꯥ, ꯉꯥꯛꯇꯪ ꯂꯥ, ꯃꯤꯅꯤꯠ 5ꯇ ꯂꯥ, ꯏꯂꯥꯡ ꯂꯥ꯫ ꯅꯪ ꯄꯨꯔꯛꯎ, ꯅꯪ ꯄꯨꯔꯛꯎ꯫ ꯑꯩ ꯕ꯭ꯔꯦꯛꯐꯥꯁ ꯇꯧꯅꯕꯩꯗꯃꯛ ꯗꯥꯛꯇꯔ ꯆꯠꯁꯤ ꯀꯥꯏꯅ꯫ ꯆꯠꯂꯨ꯫ ꯅꯨꯄꯤꯒ ꯎꯞꯄꯣꯏꯍꯦ, ꯆꯠꯂꯣꯏ꯫ ꯅꯪ ꯄꯨꯔꯛꯎ, ꯅꯪ ꯍꯥꯏꯔꯗꯤ ꯅꯪ ꯆꯠꯂꯨ, ꯄꯨꯔꯛꯎ꯫ ꯆꯠꯂꯨ꯫ ꯀꯩꯁꯨꯝ ꯇꯧꯔꯣꯏ, ꯐꯖꯅ ꯍꯥꯏꯒꯦ, ꯅꯨꯡꯁꯤꯠ ꯆꯪꯒꯦ, ꯅꯨꯡꯁꯤꯠ ꯆꯪꯒꯦ꯫ ꯑꯃꯨꯛꯀ ꯅꯝ ꯅꯥꯔꯕꯣ? ꯑꯃꯨꯛ ꯌꯥꯝ ꯅꯥꯏ, ꯅꯪ ꯄꯨꯔꯛꯎ ꯆꯣ꯫ ꯑꯩ ꯆꯠꯂꯣꯏ, ꯀꯩꯒꯤ ꯆꯠꯇꯣꯔꯤ? ꯑꯩ ꯍꯥꯏꯕ ꯇꯥꯏꯅꯦ, ꯏꯋꯥꯅ ꯉꯛꯁꯝꯁꯦ ꯏꯟꯕꯗ ꯅꯥꯔꯦꯅ ꯍꯥꯏꯕ ꯇꯥꯏꯅꯦ ꯑꯩ꯫ ꯏꯍꯦ, ꯀꯩꯁꯨ ꯇꯧꯔꯣ꯫ ꯊꯝꯃꯣ, ꯊꯨꯅ ꯊꯝꯃꯣ, ꯅꯪ ꯄꯨꯔꯛꯎ꯫ ꯂꯥꯎ, ꯁꯤꯁꯤ ꯂꯥꯎ, ꯁꯤꯗ ꯆꯪꯉꯦ ꯍꯥꯏꯕ꯫ ꯆꯪꯉꯦ, ꯆꯪꯉꯦ, ꯀꯩꯁꯨ ꯇꯧꯗꯦ꯫ ꯑꯩꯅ ꯑꯃꯨꯛ ꯕꯦꯛ ꯂꯥꯎ ꯊꯤꯗꯣꯛꯀꯅꯤ ꯅꯪ ꯉꯛꯁꯝꯗꯣ ꯄꯥꯏꯔꯒ꯫ ꯈꯠꯅ ꯍꯧ ꯂꯩ ꯃꯁꯤ ꯃꯤꯁꯦ, ꯀꯔꯤ ꯃꯤ ꯋꯥꯊꯤ ꯉꯥꯡꯉꯤ? ꯀꯩꯗꯧꯔꯦ? ꯑꯩ ꯄ꯭ꯔꯦꯡ ꯇꯧꯔꯤ꯫ ꯃꯌꯥꯝ, ꯃꯥꯅ ꯑꯩꯉꯣꯟꯗꯅꯦ ꯙꯝꯀꯤ ꯄꯤꯔ ꯊꯝꯃꯤꯕ, ꯈꯪꯉꯕ? ꯅꯪ ꯑꯩꯉꯣꯟꯗ ꯑꯝꯇ ꯄꯨꯂꯥꯎ ꯀꯦꯃꯦꯔꯥ ꯌꯥꯝ ꯃꯈꯥ ꯂꯩꯈ꯭ꯔꯦ꯫ ꯑꯔꯦ ꯌꯥꯔ, ꯅꯪ ꯇꯜꯂꯤꯕꯣ, ꯅꯪ ꯀꯔꯤ ꯄ꯭ꯔꯦꯡ ꯇꯧꯅ ꯇꯧꯅ ꯍꯥꯏ, ꯑꯗꯨꯝ ꯋꯥꯊꯤ ꯇꯧꯔ ꯑꯩꯉꯣꯟꯗ ꯇꯜꯂꯤ꯫ ꯑꯩ ꯈꯟꯁꯨ ꯈꯜꯂꯤ, ꯆꯤꯡꯗꯤ ꯆꯤꯡꯅꯩꯌꯦꯕ ꯑꯩꯁꯨ, ꯃꯁꯤ ꯀꯩꯅꯣꯝ ꯇꯧꯏ, ꯏꯎ ꯎꯗꯦꯕ, ꯑꯩꯁꯨ ꯑꯗꯨꯝ ꯌꯦꯡꯉꯝꯃꯤꯅꯦ, ꯃꯥꯅ ꯑꯥꯜꯃꯤꯔꯥ ꯃꯅꯨꯡ ꯍꯥꯞꯆꯤꯟ ꯊꯝꯃꯒ ꯇꯧꯔꯤꯅꯦ꯫ ꯑꯝꯇ ꯄꯨꯔꯛꯎ, ꯑꯝꯇ ꯄꯨꯔꯛꯎ꯫ ꯑꯝꯇ ꯄꯤꯔꯛꯎ, ꯀꯦꯃꯦꯔꯥ ꯄꯤꯔꯛꯎ ꯍꯥꯏꯒꯦ꯫ ꯑꯍꯥ, ꯄ꯭ꯔꯦꯡꯒ ꯀꯩꯝ ꯇꯧꯔꯣꯏ꯫ ꯉꯁꯥꯏ ꯄ꯭ꯔꯦꯡ ꯀꯅꯥꯏ ꯄ꯭ꯔꯦꯡꯅꯣ? ꯄ꯭ꯔꯦꯡ ꯑꯝꯇ ꯇꯧꯔꯣꯏ꯫ ꯃꯌꯥꯝ ꯑꯜꯃꯥꯔꯤ ꯃꯅꯨꯡꯗ ꯀꯌꯥ ꯐꯖꯅ, ꯀꯌꯥ ꯐꯖꯅ ꯃꯅꯨꯡꯗ ꯅꯝꯁꯤꯟ ꯊꯝꯃꯤꯅꯦ ꯌꯦꯡꯉꯨꯅꯦ꯫ ꯃꯨꯊꯠꯂꯨ, ꯕꯦꯡ ꯇꯧꯅꯨ, ꯋꯥꯊꯤ ꯇꯧꯅꯨ, ꯋꯥꯊꯤ ꯇꯧꯅꯨ꯫ ꯂꯥꯡꯒꯅꯨ, ꯁꯛꯁꯦꯁ ꯑꯣꯏꯔꯥ ꯑꯣꯏꯗ꯭ꯔꯤꯔꯥ ꯈꯪꯗꯦ ꯃꯌꯥꯝ꯫ ꯑꯜꯃꯥꯔꯤꯒꯤ ꯐꯤꯒꯤ ꯀꯥꯔꯛꯇ ꯅꯝꯁꯤꯜꯂꯒ, ꯑꯜꯃꯥꯔꯤꯒꯤ ꯀꯩꯅꯣ ꯑꯅꯤꯗꯣ, ꯃꯃꯥꯏ ꯑꯅꯤꯗꯣ ꯂꯣꯟꯁꯤꯜꯂꯒ ꯍꯥꯏꯔꯦꯞꯈꯛ ꯍꯥꯡꯉꯒ ꯊꯝꯕꯅꯦꯕꯀꯣ, ꯃꯥ ꯈꯪꯕ ꯉꯝꯗ꯭ꯔꯦ꯫ ꯑꯗꯣ ꯑꯩꯅ ꯉꯛꯁꯝ ꯀꯔꯤꯝꯇ ꯇꯧꯗꯦꯗ, ꯑꯩꯅ ꯁꯨꯃꯥꯏꯅ ꯅꯝꯃꯤ꯫ ꯑꯠꯆꯥ, ꯋꯥꯊꯤ ꯉꯥꯡꯉꯤꯔꯥ? ꯑꯩꯈꯣꯏꯗ ꯈꯛꯇ ꯇꯣꯛ꯫ ꯗꯣꯛꯇꯔ ꯆꯠꯂꯝꯗꯣꯔꯦ ꯃꯌꯥꯝ, ꯗꯣꯛꯇꯔ ꯆꯠꯁꯤ ꯍꯥꯏ, ꯃꯥ ꯍꯥꯏꯕ ꯆꯠꯂꯗꯤ ꯄꯨꯟꯅ꯫ ꯐꯤꯒ ꯄꯤꯔꯛꯑꯦ ꯃꯌꯥꯝ, ꯃꯥꯅꯅꯦ ꯑꯩꯉꯣꯟꯗ ꯙꯝꯀꯤꯒ ꯄꯤ ꯊꯝꯃꯤꯕ, ꯑꯩꯉꯣꯟꯗ ꯄ꯭ꯔꯦꯡ ꯇꯧꯔꯛꯑꯗꯤ ꯑꯩ ꯊꯥꯡꯍꯜꯂꯂꯣꯏ ꯍꯥꯏ꯫ ꯊꯥꯡꯒꯠꯂꯣꯏ, ꯄ꯭ꯔꯦꯡ ꯑꯃ ꯊꯥꯡꯒꯠꯂꯣꯏ꯫ ꯑꯩꯅ ꯉꯝꯅꯕ ꯊꯥꯡꯒꯠꯂꯛꯀꯅꯤ ꯁꯤ ꯚꯤꯗꯤꯑꯣꯁꯦ꯫ ꯊꯥꯡꯒꯠꯂꯣꯏ, ꯁꯤꯗ ꯑꯩ ꯊꯥꯡꯒꯠꯂꯣꯏ꯫ ꯀꯃꯦꯟ ꯄꯥꯃꯤꯟꯅꯔꯨ ꯌꯥꯗ꯭ꯔꯒ꯫ ꯃꯌꯥꯝ ꯚꯤꯗꯤꯑꯣꯁꯦ ꯅꯨꯡꯉꯥꯏꯕꯤꯔꯗꯤ, ꯅꯨꯡꯁꯤꯕꯤꯔꯗꯤ ꯂꯥꯏꯛ, ꯁꯤꯌꯔ, ꯁꯕꯁꯀ꯭ꯔꯥꯏꯕ ꯇꯧꯕ ꯀꯥꯎꯕꯤꯔꯝꯒꯅꯨ꯫ ꯁꯛꯁꯦꯁ ꯑꯣꯏꯔꯦ, ꯌꯦꯁ꯫ ꯅꯨꯡꯉꯥꯏꯔꯦ ꯑꯗꯨꯗꯤ ꯃꯌꯥꯝ꯫ ꯑꯩꯉꯣꯟꯗ ꯋꯥꯊꯤ ꯇꯧ ꯑꯗꯨꯝ ꯂꯩꯒꯗ꯭ꯔꯥ? ꯉꯁꯥꯏ ꯑꯩ ꯆꯤꯡꯗꯤ ꯆꯤꯡꯅꯩ, ꯌꯦꯡꯗꯤ ꯌꯦꯡꯉꯤꯅꯦꯕ, ꯑꯗꯨꯝ ꯋꯥ ꯉꯥꯡ ꯉꯥꯡ ꯂꯩ, ꯃꯥ ꯌꯥꯎꯔꯝꯈꯤ ꯐꯥꯒꯤꯔ ꯍꯥꯏꯅ꯫ ꯎꯏ ꯎꯗꯦꯕ꯫ ꯑꯩ ꯉꯁꯤ ꯑꯗꯨꯃꯥꯏꯅ ꯇꯧꯗ꯭ꯔꯤ ꯃꯥꯜꯂꯦ꯫ ꯂꯥꯁꯇ ꯑꯗꯨꯒ ꯋꯥꯊꯤ ꯍꯥꯏꯔ ꯃꯌꯥꯝ ꯂꯣꯏꯁꯤꯜꯂꯒꯦ꯫ ꯇꯧꯅꯨ ꯍꯥꯏ ꯁꯨꯡꯇꯧ ꯇꯧꯗꯦ, ꯃꯥ ꯑꯗꯨꯝ ꯇꯧ ꯂꯩ꯫